ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ ꯁꯦꯟꯕꯤ ꯑꯁꯤꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯗꯤ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤꯁꯤꯒꯤ ꯃꯃꯤꯡꯗꯤ ꯏꯃꯣꯏꯅꯨ ꯏꯃꯥꯒꯤ ꯊꯧꯖꯥꯜ꯫ ꯋꯥꯛꯆꯤꯡꯒꯤ 12ꯅꯤ ꯄꯥꯟꯕ ꯏꯃꯣꯏꯅꯨ ꯏꯃꯥꯒꯤ ꯅꯨꯃꯤꯠ ꯃꯍꯥꯛꯅ ꯂꯥꯛꯄꯗ, ꯑꯩꯒꯤ ꯆꯦꯅꯦꯜ ꯑꯁꯤꯗ ꯂꯦꯡꯁꯤꯟꯕꯤꯔꯛꯇꯨꯅ ꯋꯥꯔꯤ ꯑꯁꯤꯕꯨ ꯇꯥꯕꯤꯔꯤꯕ ꯑꯃꯗꯤ ꯇꯥꯕꯤꯔꯤꯕꯁꯤꯡꯒꯤ ꯃꯐꯝꯗ ꯌꯥꯏꯐ ꯊꯧꯖꯥꯜ ꯄꯤꯅꯕꯤꯔꯁꯤ ꯍꯥꯏꯗꯨꯅ ꯏꯃꯥ ꯃꯍꯥꯛꯀꯤ ꯃꯐꯝꯗ ꯊꯧꯅꯤꯖꯔꯤ꯫ ꯆꯥꯍꯣꯡ ꯉꯥꯍꯣꯡꯕ, ꯇꯧꯔꯨ ꯇꯧꯔꯨ ꯊꯕꯛ ꯈꯨꯗꯤꯡꯃꯛꯇ ꯃꯥꯏ ꯄꯥꯛꯄ, ꯑꯅꯥ ꯑꯌꯦꯛ ꯂꯩꯇꯕ ꯑꯣꯏꯃꯤꯟꯅꯔꯁꯤ꯫ ꯑꯃꯗꯤ ꯁꯟꯗꯣꯛꯆꯔꯤꯕ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯌꯨ ꯍꯥꯏꯗꯨꯅ ꯇꯣꯜꯂꯕ ꯑꯩꯅ ꯍꯥꯏꯖꯔꯤ꯫ ꯃꯌꯥꯝꯒꯤ ꯃꯐꯝꯗ ꯁꯤꯟꯅꯖꯔꯤ ꯏꯃꯣꯏꯅꯨ ꯏꯃꯥꯒꯤ ꯊꯧꯖꯥꯜ ꯄꯨꯟꯅ ꯑꯃꯨꯛ ꯇꯥꯃꯤꯟꯅꯔꯁꯤ꯫ ꯅꯣꯡꯗ꯭ꯔꯦꯟ ꯅꯤꯡꯁꯥ ꯁꯣꯔ ꯈꯩꯅ ꯆꯤꯡꯅ ꯁꯥꯡꯅ ꯍꯣꯟꯀꯠꯂꯤ꯫ ꯌꯦꯠ ꯊꯪꯕꯒꯤ ꯃꯅꯥꯇꯣꯟꯗꯨ ꯑꯃꯨꯛ ꯐꯨꯟ, ꯑꯣꯏ ꯊꯪꯕꯒꯤ ꯃꯅꯥꯇꯣꯟꯗꯨ ꯑꯃꯨꯛ ꯃꯈꯨꯠꯅ ꯃꯦꯟꯁꯟ ꯇꯧꯔꯒꯅꯤ ꯃꯍꯥꯛꯅ ꯁꯣꯔ ꯆꯤꯡꯈꯠꯂꯤꯕꯁꯤ꯫ ꯑꯣꯏ ꯌꯦꯠ ꯑꯅꯤꯃꯛꯁꯦ ꯉꯁꯤꯗꯤ ꯌꯦꯠ ꯊꯪꯕ ꯌꯦꯠꯂꯝꯒꯤ ꯅꯥꯇꯣꯟ ꯑꯁꯤꯗꯤ ꯈꯔ ꯐꯨꯟꯕꯒꯨꯝ ꯇꯧꯏꯅ꯫ ꯆꯅꯤꯡꯈꯣꯝꯕꯤ, ꯆꯅꯤꯡꯈꯣꯝꯕꯤ, ꯅꯪꯕꯨ ꯇꯥꯔꯤꯕ꯭ꯔꯣ? ꯀꯔꯤ ꯂꯩꯔꯒꯦ ꯃꯄꯥ? ꯑꯌꯨꯛ ꯌꯦꯟꯗꯥ ꯑꯁꯤꯗ ꯊꯕꯛ ꯆꯠꯄꯤꯔꯒꯦ ꯍꯥꯏꯕꯤꯔꯤꯕ꯭ꯔꯥ? ꯅꯣꯡꯗ꯭ꯔꯦꯟ, ꯆꯅꯤꯡꯈꯣꯝꯕꯤ, ꯂꯩꯇ ꯂꯥꯏꯔꯕ ꯑꯩꯈꯣꯏꯒꯤꯗꯤ ꯅꯣꯡꯃ ꯁꯦꯜ ꯍꯦꯛ ꯂꯦꯞꯄꯗ ꯄꯨꯛꯆꯥꯛ ꯄꯨꯕ ꯉꯝꯃꯣꯏꯗꯧꯔꯤꯕꯅꯤꯗꯣ꯫ ꯏꯕꯨꯡꯉꯣ ꯄꯥꯔꯤꯇꯣꯟꯗꯤ ꯍꯧꯒꯠꯈ꯭ꯔꯕꯔꯅꯦ ꯃꯃꯥ ꯅꯪꯕꯣ? ꯃꯄꯥ, ꯅꯨꯡꯉꯥꯏꯅ ꯈꯣꯝꯂꯦꯟ ꯇꯨꯡꯍꯨꯟ ꯇꯥꯜꯂꯤ꯫ ꯑꯗꯨꯒ ꯏꯆꯥꯅꯨꯄꯤ ꯆꯔꯩꯍꯟꯁꯨ ꯅꯨꯡꯉꯥꯏꯅ ꯇꯨꯝꯂꯤꯗꯣ꯫ ꯅꯨꯡꯁꯤꯈ꯭ꯔꯦꯗ ꯄꯥꯔꯤꯇꯣꯟ ꯑꯃꯗꯤ ꯑꯩꯒꯤ ꯏꯆꯥꯅꯨꯄꯤ ꯆꯔꯩꯍꯟꯁꯦ꯫ ꯐꯔꯦ ꯃꯃꯥ, ꯑꯗꯨꯗꯤ ꯑꯩ ꯊꯕꯛ ꯑꯁꯤ ꯊꯣꯛꯈ꯭ꯔꯒꯦ꯫ ꯅꯪ ꯊꯪꯅꯕ ꯌꯨꯝꯁꯤꯡ ꯑꯁꯤꯒ ꯅꯤꯡꯉꯥꯏ ꯁꯪꯗꯥꯅꯗꯅ ꯑꯋꯥ ꯏꯈꯨꯝ ꯇꯧꯗꯨꯅ ꯇꯧꯒꯅꯨ꯫ ꯍꯥꯏꯅꯕ ꯂꯩꯕꯅꯤ, ꯇꯥꯏꯕꯪ ꯃꯤꯑꯣꯏꯕꯒꯤ ꯃꯈꯥ ꯇꯥꯕꯗꯤ ꯄꯠꯇꯦ, ꯎꯁꯥ ꯎꯔꯨꯝ ꯂꯥꯡꯕ ꯃꯐꯝ ꯎꯈꯥ ꯇꯥꯕꯗꯤ ꯄꯠꯄꯅꯤ ꯍꯥꯏꯅ꯫ ꯑꯩꯈꯣꯏ ꯌꯥꯝꯅ ꯆꯦꯛꯁꯤꯟꯅ ꯅꯣꯟꯖꯗꯅ ꯂꯩꯒꯗꯕꯅꯤꯀꯣ ꯃꯃꯥ꯫ ꯂꯥꯟꯗ ꯂꯥꯟꯗ꯭ꯔꯒ ꯂꯣꯏꯔꯦ꯫ ꯑꯔꯥꯟꯕ ꯃꯤꯒꯤꯗꯤ ꯃꯄꯨ ꯃꯍꯥꯛꯅꯁꯨ ꯉꯥꯛꯄꯤꯒꯅꯤꯗꯣ꯫ ꯀꯔꯤꯁꯨ ꯈꯟꯕꯤꯒꯅꯨꯗ ꯃꯄꯥ, ꯑꯗꯨꯒꯤꯗꯤ ꯂꯦꯡꯕꯤꯔꯣ, ꯍꯣꯔꯦꯟ ꯉꯟꯅ ꯍꯦꯛ ꯍꯟꯕꯤꯔꯛꯑꯣ꯫ ꯆꯠꯂꯦ, ꯆꯠꯂꯦ꯫ ꯅꯣꯡꯗ꯭ꯔꯦꯟ ꯊꯣꯛꯈ꯭ꯔꯦ꯫ ꯅꯣꯡꯃꯇꯁꯨ ꯃꯤꯉꯣꯟꯗ ꯀꯥꯏꯖꯗꯕ, ꯃꯤꯅꯁꯨ ꯀꯥꯏꯕꯤꯔꯛꯀꯅꯨ, ꯑꯩꯁꯨ ꯀꯥꯏꯖꯔꯣꯏ ꯍꯥꯏꯕ ꯃꯤꯗꯥꯅꯤ ꯅꯣꯡꯗ꯭ꯔꯦꯟꯁꯦ꯫ ꯃꯍꯥꯛꯀꯤ ꯅꯨꯄꯤꯗ ꯁꯤꯟꯅꯔꯝꯂꯤꯕꯒꯤ ꯃꯔꯝ ꯀꯔꯤꯒꯤ? ꯉꯔꯥꯡꯇꯅꯤ ꯃꯈꯥ ꯊꯪꯕꯗ ꯂꯩꯔꯤꯕ ꯀꯩꯅꯥꯍꯟꯕꯤ ꯑꯃꯗꯤ ꯂꯨꯈꯣꯏ ꯃꯇꯩ ꯃꯅꯥꯎꯒ ꯈꯠꯅꯈꯤꯕ꯫ ꯃꯗꯨꯃꯛꯅꯅꯤ ꯅꯣꯡꯗ꯭ꯔꯦꯟꯅ ꯃꯍꯥꯛꯀꯤ ꯂꯣꯏꯅꯕꯤ ꯆꯅꯤꯡꯈꯣꯝꯕꯤꯗ ꯁꯤꯟꯅꯔꯝꯂꯤꯕꯁꯤ꯫ ꯅꯨꯃꯤꯠꯇꯨꯒꯤ ꯑꯌꯨꯛꯅꯤ꯫ ꯑꯔꯩꯕ ꯆꯦꯡ ꯈꯔ ꯊꯣꯡꯀꯠꯆꯗꯨꯅ ꯆꯥꯛꯃꯥꯏꯗ ꯑꯂꯨ ꯈꯔ ꯉꯥꯜꯂꯦ ꯍꯥꯏꯔꯒ, ꯃꯣꯔꯣꯛꯁꯨ ꯇꯦꯡꯀꯣꯠ ꯃꯆꯥ ꯑꯃꯗ ꯉꯥꯔꯤ ꯈꯔꯒ ꯇꯧꯔꯦ ꯍꯥꯏꯔꯒ, ꯃꯆꯥꯅꯨꯄꯥ ꯑꯍꯟ ꯄꯥꯔꯤꯇꯣꯟ ꯑꯃꯗꯤ ꯃꯆꯥꯅꯨꯄꯤ ꯑꯇꯣꯟꯕꯤ ꯆꯔꯩꯍꯟꯒ ꯆꯥꯛ ꯑꯗꯨ ꯊꯤꯗꯣꯛꯅ ꯑꯂꯨ ꯀꯥꯡꯃꯦꯠ ꯑꯃ ꯇꯧꯔꯒ ꯍꯥꯎꯅ ꯆꯥꯔꯤ꯫ ꯃꯇꯝ ꯑꯁꯤꯗꯅꯤ ꯍꯦꯛ ꯌꯨꯝ ꯊꯪꯅꯅ ꯃꯌꯥꯏꯗ ꯁꯝꯕꯜ ꯑꯃꯈꯛ ꯈꯥꯅ ꯂꯩꯔꯤꯕ ꯀꯩꯅꯥꯍꯟꯕꯤꯅ, "ꯍꯥꯎꯈ꯭ꯔꯦ, ꯉꯁꯤꯗꯤ ꯑꯣꯟꯊꯣꯛꯅ ꯍꯥꯎꯈ꯭ꯔꯦ꯫ ꯃꯈꯣꯡ ꯃꯔꯤ ꯄꯥꯟꯕ ꯆꯥꯕꯅꯤ꯫ ꯂꯩꯇꯕ ꯂꯥꯏꯔꯕꯁꯤꯡꯁꯦ ꯑꯩꯈꯣꯏꯒꯤ ꯆꯥꯛꯈꯨꯝꯗꯒꯤ ꯃꯅꯝ ꯊꯣꯛꯈꯤꯕꯗ ꯃꯅꯝꯅ ꯄꯨꯛ ꯊꯜꯂꯤ ꯀꯥꯏꯗꯨ ꯇꯧꯔꯝꯒꯗ꯭ꯔꯗꯤ ꯈꯪꯗ꯭ꯔꯦ꯫ ꯑꯣꯟꯊꯣꯛꯅ ꯍꯥꯎꯈ꯭ꯔꯦ꯫ ꯍꯥꯎꯇ꯭ꯔꯅꯤ ꯃꯄꯥ?" ꯂꯨꯈꯣꯏ ꯃꯪꯒꯣꯜꯗ ꯐꯝꯂꯦ ꯍꯥꯏꯔꯒ ꯃꯍꯥꯛꯁꯨ ꯀꯔꯤꯒꯨꯝꯕ ꯑꯃꯈꯛ ꯄꯥꯔꯒ ꯌꯦꯡꯂꯒ ꯂꯩꯔꯤꯕꯅꯤ꯫ "ꯍꯥꯎꯏꯅꯦ ꯃꯃꯥ꯫ ꯉꯁꯥꯏꯒꯤ ꯁꯟꯗꯣ ꯍꯥꯎꯇ꯭ꯔꯣ?" ꯑꯁꯣꯝꯗ ꯌꯨꯝ ꯊꯪꯅꯕꯗ ꯂꯩꯔꯤꯕꯤ ꯆꯅꯤꯡꯈꯣꯝꯕꯤ ꯃꯍꯥꯛꯇꯤ ꯆꯥꯛ ꯍꯨꯛꯀꯦ ꯇꯧꯔꯝꯕꯗꯣ ꯃꯈꯣꯏꯅ ꯉꯥꯡꯅꯔꯤꯕꯗꯨ ꯇꯥꯕꯗꯒꯤ ꯍꯨꯞꯇ꯭ꯔꯤ꯫ ꯇꯁꯦꯡꯅ ꯃꯍꯥꯛ ꯁꯥ ꯁꯟꯁꯤ ꯅꯣꯡꯃꯗ ꯐꯥꯎꯕ ꯆꯥꯔꯛꯇꯕꯤ ꯅꯨꯄꯤ ꯑꯃꯈꯛ꯫ "ꯏꯃꯥ, ꯀꯩꯗꯧꯔꯒꯦ? ꯆꯥꯛꯁꯦ ꯄꯨꯟꯅ ꯆꯥꯃꯤꯟꯅꯔꯁꯦ꯫ ꯏꯃꯥ ꯆꯥꯕ ꯍꯧꯔꯝꯂꯒ ꯂꯦꯞꯂꯗꯤ ꯀꯩꯗꯧꯔꯕ?" "ꯏꯃꯥꯒꯤ ꯏꯕꯦꯝꯃ, ꯏꯃꯥ ꯉꯥꯏꯍꯥꯛꯇꯪ ꯂꯩꯔꯒ ꯆꯥꯔꯒꯦ꯫" ꯑꯁꯨꯝꯅ ꯆꯅꯤꯡꯈꯣꯝꯕꯤ ꯃꯍꯥꯛ ꯑꯗꯣ ꯆꯥꯗꯕꯤꯗ ꯇꯨꯃꯤꯟꯅ ꯃꯆꯥ ꯑꯅꯤꯅ ꯆꯥꯔꯤꯕꯗꯨ ꯌꯦꯡꯂꯒ ꯂꯩ꯫ ꯅꯥꯀꯜ ꯑꯃꯔꯣꯝꯗꯅ ꯀꯩꯅꯥꯍꯟꯕꯤ ꯑꯃꯗꯤ ꯂꯨꯈꯣꯏꯗꯤ ꯑꯣꯟꯊꯣꯛꯅ ꯅꯨꯡꯉꯥꯏꯕ ꯄꯨꯟꯁꯤ ꯃꯔꯦꯜ ꯑꯃꯗ ꯂꯩꯔꯤꯕꯣꯏ꯫ ꯉꯁꯤ ꯐꯥꯎꯕ ꯑꯋꯥꯕ ꯃꯆꯦꯠ ꯑꯃꯠꯇ ꯈꯪꯗꯦ ꯃꯈꯣꯏꯁꯤ꯫ ꯃꯈꯣꯏꯒꯤ ꯄꯨꯟꯁꯤꯗ ꯑꯋꯥꯠ ꯑꯄꯥ ꯂꯩꯇꯅ ꯂꯩꯔꯛꯄꯒꯤ ꯍꯧꯅꯕꯤ, ꯂꯥꯏꯔꯕ ꯈꯖꯤꯛꯇꯪ ꯊꯥꯛ ꯍꯟꯊꯕ ꯃꯤ ꯑꯁꯤꯕꯨ ꯎꯁꯤꯠꯇꯕ, ꯊꯑꯣꯏꯗꯕ ꯑꯃꯗꯤ ꯌꯥꯝꯅ ꯀꯥ ꯍꯦꯟꯅ ꯊꯥꯛ ꯍꯟꯊꯅ ꯈꯟꯕ ꯃꯤꯁꯛ ꯑꯣꯏꯔꯝꯃꯤ ꯃꯇꯩ ꯃꯅꯥꯎꯁꯤ꯫ ꯂꯨꯍꯣꯡꯕꯗꯤ ꯆꯍꯤ 7 ꯃꯄꯨꯡ ꯐꯥꯔꯕꯅꯤ, ꯍꯧꯖꯤꯛ ꯐꯥꯎꯕ ꯃꯃꯤꯠꯇ ꯃꯆꯥ ꯑꯃꯠꯇꯗꯤ ꯎꯕ ꯐꯪꯗ꯭ꯔꯤ꯫ ꯅꯨꯃꯤꯠꯁꯤꯒꯤ ꯌꯥꯆꯪꯂꯛꯄ ꯃꯇꯝꯗ ꯅꯣꯡꯗ꯭ꯔꯦꯟ ꯃꯁꯥꯗꯣ ꯂꯩꯈꯣꯝ ꯂꯩꯅꯥꯡ ꯏꯇꯩ ꯇꯩꯈꯩ ꯊꯕꯛ ꯇꯧꯐꯝꯗꯒꯤ ꯍꯜꯂꯛꯏ꯫ ꯆꯅꯤꯡꯈꯣꯝꯕꯤꯅ ꯏꯔꯨꯖꯅꯕ ꯏꯁꯤꯡ ꯑꯁꯥꯕꯗꯨ ꯄꯨꯊꯣꯛꯂꯒ ꯃꯄꯨꯔꯣꯏꯕ ꯍꯜꯂꯛꯄꯒꯤ ꯃꯇꯝ ꯌꯧꯔꯦ ꯍꯥꯏꯗꯅ ꯉꯥꯏꯔꯒ ꯂꯩꯖꯔꯝꯂꯤꯕꯅꯤ꯫ "ꯃꯄꯥ, ꯂꯥꯛꯇꯤ ꯂꯥꯛꯄꯤꯔꯦꯗꯅ?" ꯄ꯭ꯔꯞ ꯄ꯭ꯔꯞ ꯆꯪꯁꯤꯜꯂꯒ ꯅꯣꯡꯗ꯭ꯔꯦꯟ ꯃꯈꯣꯏꯒꯤ ꯃꯪꯒꯣꯜ ꯗꯥꯔꯤ ꯑꯗꯨꯗ ꯐꯝꯂꯤ꯫ ꯅꯤꯡꯁꯥ ꯁꯣꯔ ꯆꯥꯎꯅ ꯍꯣꯟꯗꯣꯛꯂꯒ, "ꯃꯃꯥ, ꯉꯁꯤꯗꯤ ꯑꯣꯟꯊꯣꯛꯅ ꯋꯥꯈ꯭ꯔꯦꯗꯀꯣ ꯑꯩꯁꯦ꯫" "ꯀꯔꯤ ꯇꯧꯕꯤꯔꯒꯦꯅꯦ ꯃꯄꯥ? ꯅꯍꯥꯟ ꯃꯈꯩꯒꯤ ꯏꯃꯥꯟ ꯃꯥꯟꯅꯗ꯭ꯔꯤꯕꯁꯤꯕꯣ?" "ꯉꯁꯤꯁꯦ 7 ꯁꯦꯟ ꯈꯔꯁꯨ ꯍꯥꯞꯀꯦ꯫ ꯊꯕꯛꯁꯦ ꯈꯖꯤꯛꯇꯪ ꯌꯥꯝꯅ ꯂꯨꯁꯟꯕ ꯊꯕꯛ ꯑꯃꯈꯛ ꯁꯨꯕꯤꯔꯝꯃꯣ ꯍꯥꯏꯕꯗꯨꯗ ꯑꯩꯁꯨ ꯁꯨꯔꯨꯕꯅꯤ꯫ ꯑꯗꯨꯕꯨ ꯁꯦꯜ ꯍꯥꯞꯄꯒꯤ ꯃꯍꯨꯠꯇ ꯍꯥꯟꯅꯒꯤ ꯁꯦꯜ ꯑꯗꯨ ꯐꯥꯎꯕ ꯄꯤꯊꯣꯔꯛꯎ ꯌꯥꯗꯗꯅ ꯑꯩꯒ ꯊꯕꯛ ꯁꯨꯃꯤꯟꯅꯔꯤꯕ ꯄꯨꯀꯣꯛ ꯑꯗꯨꯒ ꯈꯠꯅꯔꯛꯂꯤꯗꯣ꯫" "ꯑꯦ, ꯃꯄꯥ, ꯈꯨꯠ ꯌꯥꯎꯅꯗꯅ ꯐꯨꯅꯔꯛꯂꯤꯕ꯭ꯔꯥ?" "ꯃꯥꯁꯨ ꯈꯔꯗꯤ ꯄꯩꯍꯧꯔꯦ꯫ ꯑꯩꯁꯨ ꯏꯁꯥꯕꯨꯗꯤ ꯁꯣꯛꯇꯦ ꯍꯥꯏꯕꯕꯨ ꯂꯩꯈꯣꯝ ꯂꯩꯅꯥꯡꯗꯨꯗ ꯑꯣꯟꯕꯗ ꯇꯩꯔꯤꯕꯁꯤꯅꯤ꯫" "ꯍꯌꯦꯡꯗꯒꯤꯗꯤ ꯆꯠꯄꯤꯔꯒꯅꯨ ꯃꯄꯥ꯫ ꯑꯗꯨꯝꯅ ꯈꯠꯅ ꯆꯩꯅꯕ ꯌꯥꯎꯒꯗꯕꯒꯤ ꯁꯔꯨꯛꯄꯨꯗꯤ ꯊꯕꯛꯇꯨ ꯁꯨꯕ ꯆꯠꯀꯦꯒ ꯆꯠꯄꯤꯔꯨꯔꯒꯅꯨ꯫" "ꯍꯩ ꯃꯃꯥ, ꯍꯩꯔꯥꯡꯂꯤꯉꯩꯗ ꯌꯨꯔꯥꯡ ꯁꯦꯜꯂꯛꯀꯅꯨ꯫ ꯑꯩꯅ 7 ꯁꯦꯟ ꯈꯔ ꯈꯔ ꯇꯥꯜꯂꯒ ꯄꯨꯖꯔꯤꯕ ꯏꯃꯨꯡꯁꯤ, ꯑꯩꯅ ꯊꯕꯛꯁꯤ ꯂꯦꯞꯂꯕꯗꯤ ꯀꯅꯥꯅ ꯊꯥꯗꯔꯛꯇꯅ ꯆꯥꯒꯗꯧꯔꯤꯕꯅꯣ?" "ꯃꯄꯥ, ꯊꯕꯛ ꯃꯐꯝ ꯑꯃ ꯌꯦꯡꯒꯦꯗꯅ ꯌꯦꯡꯕꯤꯔꯣ, ꯀꯩꯗꯧꯔꯕꯒꯦ?" "ꯈꯪꯗꯦ ꯅꯨꯄꯤ꯫ ꯍꯥꯏꯁꯨ ꯍꯥꯏꯕꯅꯤ, ꯃꯗꯨꯅ ꯑꯗꯨꯝ ꯐꯔꯒꯗ꯭ꯔꯥ ꯈꯪꯗꯦ꯫ ꯍꯧꯖꯤꯛ ꯆꯠꯂꯤꯕ ꯊꯕꯛꯁꯤꯒꯤ ꯂꯩꯔꯤꯕ 7 ꯁꯦꯜꯁꯤꯡ ꯑꯗꯨ ꯃꯗꯨꯃꯇꯪ ꯂꯧꯊꯣꯛꯂꯦ ꯍꯥꯏꯔꯒ ꯑꯩ ꯊꯕꯛ ꯃꯐꯝ ꯑꯃ ꯍꯣꯡꯕꯅ ꯐꯔꯒꯗ꯭ꯔꯥ ꯈꯪꯗꯦ꯫ ꯍꯟꯗꯛꯀꯤ ꯆꯍꯤ ꯍꯧꯒꯠꯂꯛꯄꯒꯅꯤ ꯗꯥꯎ ꯅꯣꯡꯃꯇ ꯁꯨꯡꯌꯥ ꯍꯦꯛ ꯌꯥꯗꯦ꯫ ꯇꯧꯔꯨ ꯇꯧꯔꯨꯕ ꯊꯕꯛ ꯈꯨꯗꯤꯡꯃꯛ ꯃꯤꯅ ꯌꯦꯡꯁꯤꯟꯕꯤꯕ, ꯏꯀꯥꯏꯕ ꯆꯣꯞꯄ ꯅꯪꯕꯗꯇ ꯑꯣꯏꯗꯨꯅ ꯂꯥꯛꯂꯤꯕꯁꯤꯕꯨ ꯑꯩꯅ ꯀꯅꯥꯗ ꯀꯔꯤ ꯂꯥꯜꯂꯨꯕꯒꯤꯅꯣ ꯍꯥꯏꯕꯅꯤꯗ ꯅꯨꯄꯤ꯫ ꯑꯩ ꯏꯊꯟꯗ ꯄ꯭ꯔꯥꯟꯁꯤ ꯄ꯭ꯔꯣꯛ ꯄ꯭ꯔꯣꯛ ꯆꯥꯛꯈ꯭ꯔꯦꯗꯀꯣ꯫" ꯆꯅꯤꯡꯈꯣꯝꯕꯤꯅ, "ꯑꯁ, ꯑꯗꯨꯒꯤꯕꯨ ꯅꯤꯄꯥꯁꯦ, ꯏꯁꯤꯡꯁꯤ ꯏꯪꯈꯤꯕꯅ ꯍꯥꯟꯕ ꯇꯥꯔꯦ꯫ ꯑꯃꯨꯛꯇ ꯏꯔꯨ ꯃꯥꯏꯊꯖꯕꯤꯔꯣ, ꯀꯣꯟꯅ ꯇꯞꯅ ꯏꯪꯅ ꯈꯟꯅꯔꯁꯤ꯫" ꯅꯛꯅ ꯌꯨꯝꯊꯪꯅꯅ ꯂꯩꯔꯤꯕꯅꯤꯅ ꯑꯁꯣꯝ ꯅꯥꯀꯜꯗꯒꯤ ꯃꯇꯩ ꯃꯅꯥꯎꯁꯨ ꯌꯨꯝꯊꯪꯅꯕꯒꯤ ꯅꯣꯡꯗ꯭ꯔꯦꯟ ꯑꯃꯗꯤ ꯆꯅꯤꯡꯈꯣꯝꯕꯤꯅ ꯋꯥꯔꯤ ꯁꯥꯟꯅꯔꯤꯕꯗꯨ ꯇꯥꯕꯗꯒꯤ ꯆꯦꯟꯊꯣꯔꯛꯂꯦ ꯍꯥꯏꯔꯒ ꯃꯈꯣꯏ ꯌꯦꯅꯈꯥꯗ ꯂꯨꯝꯂꯒ ꯇꯥꯔꯤꯕ ꯑꯣꯏꯔꯦ ꯁꯝꯕꯜ ꯃꯔꯨꯝꯗꯨꯗ꯫ ꯁꯝꯕꯜ ꯃꯔꯨꯝꯗꯨꯗꯒꯤ ꯀꯩꯅꯥꯍꯟꯕꯤꯅ, "ꯍꯥ ꯍꯥ, ꯅꯨꯡꯉꯥꯏꯔꯦꯗ ꯑꯣꯟꯊꯣꯛꯅ꯫ ꯑꯩꯈꯣꯏꯒꯤꯗꯤ ꯁꯦꯜꯁꯨ ꯋꯥꯠꯇꯦ꯫ ꯂꯩꯔꯤꯕ ꯃꯃꯥꯡ ꯁꯪꯒꯣꯏ ꯁꯥꯕꯒꯤ ꯄꯣꯠꯂꯝꯁꯤꯡ ꯑꯁꯤꯁꯨ ꯊꯨꯅ ꯁꯥꯖꯤꯟꯕ ꯍꯧꯔꯒꯅꯤ, ꯃꯤ ꯈꯔ ꯅꯦꯛꯇ꯭ꯔꯗꯤ ꯌꯥꯔꯔꯣꯏ꯫ ꯆꯥꯅꯤꯡꯉꯥꯏ ꯊꯛꯅꯤꯡꯉꯥꯏ ꯂꯩꯇꯕ ꯑꯔꯦꯝ ꯑꯄꯥ ꯊꯤꯗꯨꯅ ꯂꯩꯕ ꯃꯤ ꯈꯔ ꯌꯦꯡꯂꯁꯤꯀꯣ ꯃꯄꯥ ꯍꯌꯦꯡꯗꯤ꯫" ꯂꯨꯈꯣꯏꯁꯨ, "ꯍꯥꯏꯁꯨ ꯍꯥꯏꯕꯅꯦ ꯃꯃꯥ, ꯆꯥꯅꯤꯡꯉꯥꯏ ꯊꯛꯅꯤꯡꯉꯥꯏ ꯂꯩꯇꯕ, ꯃꯤꯒꯤ ꯑꯦꯟꯁꯥꯡ ꯃꯅꯝ ꯇꯥꯗꯅ ꯃꯌꯥ ꯀꯥ ꯃꯇꯤꯟ ꯅꯣꯠꯇꯨꯅ ꯂꯩꯕ ꯃꯤ ꯈꯔꯗꯤ ꯍꯌꯦꯡꯗꯤ ꯊꯕꯛ ꯈꯔ ꯄꯤꯕꯤꯔꯁꯤꯅꯦꯀꯣ ꯃꯃꯥ꯫" "ꯍꯥ ꯍꯥ, ꯆꯪꯉꯁꯤ ꯂꯥꯎꯗ ꯃꯃꯥ꯫" ꯑꯉꯛꯄꯅꯤ ꯀꯩꯅꯥꯍꯟꯕꯤ ꯑꯃꯗꯤ ꯂꯨꯈꯣꯏ ꯃꯇꯩ ꯃꯅꯥꯎꯁꯤ ꯄ꯭ꯔꯞ ꯄ꯭ꯔꯞ ꯁꯝꯕꯜ ꯃꯔꯨꯝ ꯑꯗꯨꯗ ꯆꯪꯈꯤ꯫ ꯅꯣꯡꯗ꯭ꯔꯦꯟꯁꯨ "ꯀꯔꯤꯅꯣꯅꯦ ꯃꯈꯣꯏꯒꯤ ꯃꯇꯩ ꯃꯅꯥꯎꯁꯤꯕꯨ?" ꯍꯥꯏꯗꯅ ꯌꯦꯡꯂꯒ ꯂꯩꯍꯧꯏ꯫ ꯆꯅꯤꯡꯈꯣꯝꯕꯤꯗꯤ, "ꯅꯤꯄꯥ, ꯃꯥꯟꯅꯕꯤꯔꯨꯔꯒꯅꯨ꯫ ꯑꯉꯥꯎꯕ ꯃꯇꯩ ꯃꯅꯥꯎꯅꯤ ꯑꯗꯨꯅ ꯍꯦꯛ ꯈꯟꯗꯣꯛꯄꯤꯌꯨ꯫ ꯑꯩꯈꯣꯏꯕꯨ ꯂꯥꯏꯔ ꯅꯣꯡꯗꯝ ꯇꯝꯃꯤ ꯍꯥꯏꯗꯅ ꯃꯈꯣꯏꯅ ꯎꯁꯤꯠꯇ꯭ꯔꯤꯕꯅꯤ꯫" "ꯃꯃꯥ, ꯑꯩꯁꯨ ꯈꯥꯡꯕ ꯌꯥꯕꯗꯤ ꯈꯥꯡꯕ, ꯑꯗꯨꯕꯨ ꯇꯥ ꯂꯨꯈꯣꯏ ꯑꯃꯗꯤ ꯏꯇꯩꯃ ꯀꯩꯅꯥꯍꯟꯕꯤꯁꯦ ꯍꯦꯟꯗꯤ ꯌꯥꯝ ꯍꯦꯟꯃꯜꯂꯕꯅꯤ꯫ ꯅꯍꯥꯟ ꯃꯈꯩꯒ ꯃꯥꯟꯅꯗꯦ, ꯍꯟꯗꯛ ꯃꯔꯛ ꯑꯩꯈꯣꯏꯅ ꯗꯥꯎ ꯊꯨꯝ ꯌꯥꯗꯕ ꯑꯔꯩ ꯂꯩꯇꯒꯤ ꯃꯈꯣꯏꯗ ꯈꯔ ꯍꯪꯂꯨꯕꯗꯨꯗꯒꯤ ꯊꯑꯣꯏꯅ ꯎꯁꯤꯠꯇꯗꯅ ꯑꯣꯟꯁꯤꯜꯂꯛꯂꯤꯕꯁꯤꯅꯤ꯫" "ꯀꯥꯟꯅꯗꯦ ꯃꯄꯥ, ꯏꯔꯨ ꯃꯥꯏꯊꯖꯅꯕ ꯇꯧꯕꯤꯔꯣ꯫ ꯑꯩꯁꯨꯅꯦ, ꯍꯣꯔꯦꯜ ꯆꯥꯛ ꯏꯁꯤꯡꯒ ꯂꯣꯏꯔꯕ ꯃꯇꯨꯡꯗ ꯋꯥꯏꯁꯤ ꯁꯤꯠ ꯅꯥꯟꯅ ꯇꯩꯊꯣꯛꯂꯝꯒꯗꯧꯔꯤꯕꯅꯤ꯫ ꯃꯪꯒꯣꯜ ꯁꯨꯃꯥꯡꯁꯤ ꯍꯌꯦꯡ ꯅꯣꯡꯉꯥꯜꯂꯛꯄꯗ ꯉꯧꯔꯣꯛ ꯉꯧꯅ ꯂꯩꯃꯥꯏꯁꯦ ꯁꯤꯠ ꯅꯥꯟꯅ ꯂꯩꯔꯝꯅꯕ꯫ ꯅꯨꯄꯤ, ꯑꯌꯨꯛ ꯉꯟꯇꯥꯗ ꯑꯣꯏꯅ ꯍꯧꯒꯠꯂꯒ ꯇꯩꯌꯨꯗꯅ ꯅꯪꯕꯣ꯫ ꯃꯄꯥ, ꯉꯁꯤ ꯁꯤꯠ ꯅꯥꯟꯅ ꯄꯥꯛ ꯁꯟꯅ ꯇꯩꯊꯣꯛꯂꯝꯂꯕꯗꯤ ꯍꯌꯦꯡ ꯄꯤꯛꯇꯛ ꯁꯦꯡꯇꯛ ꯃꯁꯥ ꯅꯥꯟꯅ ꯑꯗꯨꯃꯛ ꯇꯩꯔꯕꯁꯨ ꯌꯥꯏꯌꯦ, ꯑꯗꯨꯒꯤꯅꯤ꯫" "ꯐꯔꯦ, ꯐꯔꯦ꯫" ꯁꯨꯝꯅ ꯅꯣꯡꯗ꯭ꯔꯦꯟ ꯃꯍꯥꯛ ꯊꯕꯛ ꯃꯐꯝꯗꯒꯤ ꯁꯥꯎꯔꯒ ꯍꯜꯂꯛꯄꯗꯨꯗꯒꯤ ꯀꯥꯏꯅꯍꯟꯕꯤ ꯂꯨꯈꯣꯏꯅ ꯑꯃꯨꯛ ꯘꯤ ꯍꯩꯖꯤꯟꯕꯗꯨꯗ ꯑꯆꯥꯛꯄ ꯃꯩꯗ ꯁꯥꯎꯔꯝꯕꯗꯨ ꯃꯍꯥꯛꯀꯤ ꯂꯣꯏꯅꯕꯤ ꯆꯅꯤꯡꯈꯣꯝꯕꯤꯅ ꯊꯦꯝꯕꯤꯕꯗꯒꯤ ꯐꯖꯅ ꯃꯊꯃꯣꯏ ꯏꯪꯊꯗꯨꯅ ꯇꯧꯒꯗꯕ ꯃꯊꯧꯁꯤꯡ ꯑꯗꯨ ꯇꯧꯔꯝꯃꯤ꯫ ꯃꯁꯤꯅꯤ ꯅꯤꯄꯥꯅ ꯐꯅ ꯁꯥꯎꯔꯕꯁꯨ ꯃꯍꯥꯛꯀꯤ ꯂꯣꯏꯅꯕꯤꯅ ꯏꯪꯊ ꯇꯞꯊꯕꯤꯔꯕꯗꯤ ꯏꯔꯥꯡ ꯊꯣꯛꯇꯦ ꯍꯥꯏꯕꯗꯨ ꯌꯨꯝꯁꯤꯗ ꯇꯧꯔꯔꯦ꯫ ꯃꯊꯪꯒꯤ ꯑꯌꯨꯛꯀꯤ ꯅꯣꯡꯉꯥꯟꯕꯗ ꯉꯁꯤ ꯐꯥꯎꯕ ꯂꯩꯔꯛꯂꯤꯕꯁꯤ ꯆꯅꯤꯡꯈꯣꯝꯕꯤ ꯂꯥꯏꯔꯝ ꯇꯤꯂꯝꯒꯤ ꯃꯔꯝꯗ, ꯑꯃꯥꯡ ꯑꯁꯣꯏꯒꯤ ꯃꯔꯝꯗ ꯌꯥꯝꯅ ꯀꯤꯅ ꯅꯣꯂꯨꯛꯅ ꯆꯠꯆꯕꯅꯤ꯫ ꯌꯨꯝ ꯑꯁꯤ ꯍꯅꯨ ꯍꯅꯥ ꯑꯍꯜ ꯑꯃꯠꯇ ꯂꯩꯇ꯭ꯔꯕꯁꯨ, ꯃꯆꯥꯅꯤꯄꯥ ꯄꯥꯔꯤꯇꯣꯟ ꯑꯃꯗꯤ ꯃꯆꯥꯅꯨꯄꯤ ꯆꯥꯔꯩꯍꯟꯕꯨꯁꯨ ꯃꯍꯥꯛꯅ ꯐꯖꯅ ꯂꯥꯏꯔꯝ ꯇꯤꯂꯝꯒꯤ ꯃꯔꯝꯗ, ꯑꯐ ꯐꯠꯇ ꯇꯧꯍꯩꯕ ꯇꯧꯍꯩꯗꯕꯒꯤ ꯃꯔꯝꯗ ꯀꯨꯞꯅ ꯇꯥꯛꯄꯤ ꯇꯝꯕꯤꯗꯨꯅꯇ ꯂꯥꯛꯂꯤ꯫ ꯃꯈꯣꯏꯅ ꯂꯥꯏ ꯙꯨꯞ ꯊꯥꯎꯃꯩꯒꯤ ꯊꯥꯔꯕ ꯃꯇꯨꯡꯗ ꯃꯈꯣꯏꯒꯤ ꯃꯈꯥ ꯊꯪꯕ ꯌꯨꯝ ꯊꯪꯅꯔꯤꯕ ꯃꯇꯩ ꯃꯅꯥꯎꯗꯨꯗꯤ ꯍꯀꯥꯝꯒ ꯋꯥ ꯋꯥ ꯆꯟꯈꯩ ꯃꯀꯣꯛ ꯃꯔꯨ ꯏꯐꯥ ꯐꯥ ꯃꯈꯩ ꯊꯣꯔꯛꯂꯒ ꯁꯥꯖꯦꯜ ꯇꯧꯔꯤꯕꯅꯤ ꯍꯥꯏꯗꯨꯅ ꯁꯨꯃꯥꯡꯗꯨꯗ ꯃꯈꯨꯠ ꯃꯁꯥꯒ ꯍꯥꯏꯔꯤ꯫ ꯃꯗꯨ ꯐꯥꯎꯕ ꯆꯅꯤꯡꯈꯣꯝꯕꯤ ꯎꯁꯤꯟꯅꯗꯦ꯫ ꯃꯥꯒꯤ ꯇꯧꯒꯗꯕ ꯃꯊꯧꯗꯨ ꯑꯗꯨꯃꯛ ꯂꯣꯏꯁꯤꯜꯂꯝꯂꯦ ꯍꯥꯏꯔꯒ ꯃꯍꯥꯛ ꯏꯃꯨꯡꯗ ꯆꯪꯈꯤ꯫ ꯉꯁꯤꯗꯤ ꯅꯣꯡꯗ꯭ꯔꯦꯟ ꯃꯪꯒꯣꯜ ꯎꯈꯣꯛꯇꯦꯟ ꯑꯗꯨꯗ ꯉꯥꯔꯒ ꯂꯩ꯫ ꯃꯍꯥꯛꯅꯗꯤ ꯏꯉꯥꯟ ꯉꯥꯟꯅ ꯎꯔꯤꯕꯅꯤ꯫ ꯃꯍꯥꯛꯀ ꯊꯕꯛ ꯁꯨꯃꯤꯟꯅꯕꯗꯁꯨ ꯌꯥꯎꯕ ꯂꯩꯀꯥꯏꯒꯤ ꯃꯁꯨꯡ ꯃꯃꯥꯟꯅꯕ ꯀꯌꯥꯕꯨ ꯂꯥꯛꯂꯦ ꯍꯥꯏꯔꯒ ꯂꯨꯈꯣꯏ ꯍꯣꯏꯒꯤ ꯃꯃꯥꯡ ꯁꯪꯒꯣꯏ ꯆꯟꯕꯗꯨꯗ ꯌꯥꯎꯔꯨꯔꯤꯕꯗꯨ꯫ ꯅꯣꯡꯗ꯭ꯔꯦꯟ ꯊꯕꯛ ꯑꯗꯨ ꯁꯨꯗꯤ ꯁꯨꯅꯤꯡꯏ, ꯇꯔꯦꯠ ꯁꯦꯟꯖꯥ ꯈꯔꯇ ꯐꯪꯂꯕꯁꯨ ꯍꯥꯏꯗꯅ, ꯑꯗꯨꯕꯨ ꯂꯨꯈꯣꯏꯅ ꯍꯦꯟꯅ ꯎꯁꯤꯠꯈꯤꯔꯣꯏ ꯈꯟꯗꯅ ꯃꯍꯥꯛ ꯇꯨꯃꯤꯟꯅ ꯉꯁꯥꯏꯗꯒꯤ ꯋꯥꯈꯜꯅ ꯃꯪꯗꯨꯅ ꯂꯩꯔꯤꯕꯅꯤ꯫ ꯂꯨꯈꯣꯏꯁꯨ ꯃꯌꯥ ꯀꯥꯊꯣꯛ ꯀꯥꯊꯣꯛꯇꯅ, "ꯃꯤ ꯋꯥꯠꯂꯤꯅꯦ, ꯃꯤꯕꯨ ꯀꯅꯥ ꯍꯥꯞꯁꯤꯒꯦ?" ꯍꯥꯏꯗꯅ ꯅꯣꯡꯗ꯭ꯔꯦꯟꯅ ꯌꯥꯎꯒꯦ ꯍꯥꯏꯔꯛꯅꯕꯅꯤ ꯍꯥꯏꯗꯅ ꯂꯥꯎ ꯈꯣꯡꯗꯨꯅ ꯇꯥꯅꯕꯅꯦꯗꯅ ꯍꯥꯏꯔꯤ꯫ ꯑꯗꯨꯕꯨ ꯅꯣꯡꯗ꯭ꯔꯦꯟ ꯍꯟꯅ ꯐꯥꯎꯕ ꯌꯦꯡꯗ꯭ꯔꯤ, ꯃꯍꯥꯛ ꯏꯀꯥꯏꯕ ꯑꯃ ꯌꯥꯎꯔꯗꯨꯅ꯫ ꯈꯪꯍꯧꯗꯦ, ꯅꯨꯃꯤꯠꯁꯤꯒꯤ ꯌꯥꯆꯪꯂꯛꯄ ꯃꯇꯝ ꯑꯣꯏꯁꯤꯟꯈꯤ꯫ ꯉꯁꯤꯗꯤ ꯃꯆꯥ ꯑꯅꯤ ꯈꯛꯇꯃꯛ ꯃꯕꯨꯛ ꯄꯦꯟꯅ ꯄꯤꯖꯔꯦ ꯍꯥꯏꯔꯒ ꯃꯇꯩ ꯃꯅꯥꯎ ꯑꯅꯤꯗꯨ ꯆꯔꯥ ꯍꯦꯜꯂꯝꯃꯤ꯫ ꯃꯆꯥ ꯑꯅꯤꯗꯨꯅ ꯇꯨꯝꯈ꯭ꯔꯕ ꯀꯥꯟꯗ ꯆꯅꯤꯡꯈꯣꯝꯕꯤ ꯑꯃꯗꯤ ꯅꯣꯡꯗ꯭ꯔꯦꯟ ꯃꯈꯣꯏ ꯑꯅꯤ ꯃꯌꯥꯏ ꯀꯥꯗꯨꯗ ꯐꯝꯂꯦ ꯍꯥꯏꯔꯒ ꯋꯥ ꯈꯟꯅꯔꯤ꯫ ꯆꯅꯤꯡꯈꯣꯝꯕꯤꯅ, "ꯅꯤꯄꯥ, ꯑꯁꯨꯝꯅ ꯁꯨꯝ ꯇꯧꯗꯨꯅ ꯂꯩꯕꯗꯤ ꯌꯥꯔꯣꯏꯗꯧꯔꯤ꯫ ꯋꯥꯛꯆꯤꯡꯒꯤ 12ꯅꯤ ꯄꯥꯟꯕ ꯏꯕꯦꯟ ꯏꯃꯣꯏꯅꯨꯒꯤ ꯏꯔꯥꯠ ꯊꯧꯅꯤ ꯅꯨꯃꯤꯠꯁꯨ ꯅꯛꯁꯤꯜꯂꯛꯂꯤ꯫ ꯅꯤꯄꯤ, ꯂꯩꯇ꯭ꯔꯕꯗꯤ ꯀꯔꯤꯗꯤ ꯄꯥꯝꯕꯩ ꯂꯩꯔꯤ? ꯍꯟꯗꯛꯁꯤꯃꯗꯤ ꯂꯦꯞꯄꯁꯨ ꯂꯦꯞꯄ꯫" ꯋꯥꯗꯨ ꯍꯥꯏꯕ ꯂꯣꯏꯗꯦ, ꯆꯥꯅꯤꯡꯈꯣꯝꯕꯤꯅ ꯃꯔꯛ ꯈꯪꯗ ꯊꯠꯂꯒ, "ꯌꯥꯗꯦ ꯅꯤꯄꯥ, ꯌꯥꯗꯦ꯫ ꯏꯕꯦꯟ ꯏꯃꯣꯏꯅꯨꯒꯤ ꯏꯔꯥꯠ ꯊꯧꯅꯤ ꯅꯨꯃꯤꯠ ꯆꯍꯤ ꯈꯨꯗꯤꯡ ꯂꯩꯔꯕꯁꯨ ꯂꯩꯇ꯭ꯔꯕꯁꯨ ꯑꯉꯝꯕ ꯈꯔ ꯇꯧꯗꯨꯅ ꯂꯥꯠꯆꯔꯛꯂꯤꯕ ꯀꯠꯆꯔꯛꯂꯤꯕꯁꯦ ꯅꯪꯅꯁꯨ ꯃꯤꯔꯥꯏꯕꯤꯒꯦ ꯈꯟꯕꯤꯒꯅꯨ ꯅꯤꯄꯥ꯫" "ꯑꯗꯨꯕꯨ ꯅꯨꯄꯤ, ꯅꯪꯁꯨ ꯈꯖꯤꯛꯇꯗꯤ ꯈꯟꯗꯧꯔꯣ ꯀꯩꯗꯧꯔꯕꯒꯦ? ꯃꯈꯥ ꯇꯥꯕꯤꯔꯒꯅꯨ ꯅꯤꯄꯥ꯫ ꯑꯩꯕꯨ ꯅꯊꯛꯇ ꯋꯥ ꯉꯥꯡꯉꯤ ꯆꯤꯜ ꯀꯜꯂꯦꯅꯁꯨ ꯍꯥꯏꯕꯤꯒꯅꯨ꯫ ꯋꯥꯛꯆꯤꯡꯒꯤ 12ꯅꯤ ꯄꯥꯟꯕꯁꯦ ꯅꯛꯁꯤꯜꯂꯛꯄꯒꯤꯔ ꯈꯪꯗꯦ, ꯑꯩꯒꯤ ꯃꯪꯗ ꯃꯁꯛ ꯃꯁꯥꯁꯨ ꯈꯪꯗꯕꯤ, ꯄꯣꯛꯅ ꯄꯨꯡꯉꯥꯎ ꯉꯥꯎꯕꯤ, ꯃꯈ꯭ꯋꯥꯡ ꯀꯣꯜꯂꯕꯤ ꯑꯍꯜ ꯑꯃ ꯑꯩꯈꯣꯏꯒꯤ ꯁꯨꯃꯥꯡ ꯑꯁꯤꯗ ꯂꯦꯞꯂꯦ ꯍꯥꯏꯔꯒ ꯌꯨꯝꯁꯤꯗ ꯆꯪꯂꯛꯀꯗꯕꯒꯤ ꯈꯧꯔꯥꯡꯅ ꯉꯥꯏꯗꯨꯅ ꯂꯩꯕ ꯃꯇꯣꯏꯅ ꯎꯏ ꯃꯄꯥ꯫ ꯑꯗꯨꯅꯅꯦ ꯍꯟꯗꯛꯀꯤꯁꯤꯗꯤ꯫" "ꯐꯔꯦ ꯅꯨꯄꯤ, ꯑꯩꯁꯨ ꯍꯌꯦꯡꯁꯦ ꯀꯅꯥ ꯀꯅꯥꯒꯤ ꯊꯕꯛꯅꯣ ꯈꯔ ꯁꯨ ꯅꯣꯝꯅꯕ ꯍꯪꯂꯨꯔꯒꯦ꯫ ꯇꯔꯦꯠ ꯁꯦꯟ ꯊꯣꯛꯇ꯭ꯔꯕꯗꯤ ꯇꯧꯅꯤꯡꯂꯤꯕ ꯑꯃꯠꯇꯁꯨ ꯇꯧꯕ ꯉꯝꯂꯔꯣꯏꯗꯣ꯫ ꯑꯩꯈꯣꯏꯒꯤ ꯏꯃꯥꯅ ꯂꯩꯔꯤꯉꯩ ꯃꯇꯝꯗꯁꯨ ꯅꯣꯡꯃꯇ ꯏꯕꯦꯟ ꯏꯃꯣꯏꯅꯨꯒꯤ ꯅꯨꯃꯤꯠ ꯑꯁꯦ ꯑꯩꯈꯣꯏꯅ ꯄꯥꯡꯊꯣꯛꯇꯅ ꯏꯔꯥꯠ ꯊꯧꯅꯤ ꯇꯧꯗꯕꯤꯗ ꯂꯥꯛꯄ ꯂꯦꯞꯂꯛꯄ ꯌꯥꯎꯗ꯭ꯔꯤꯗꯣ꯫ ꯑꯗꯨꯕꯨ ꯅꯨꯄꯤ, ꯅꯪꯕꯨ ꯑꯩ ꯉꯍꯥꯟ ꯃꯈꯩꯕꯨ ꯍꯪꯕꯨ ꯍꯪꯂꯨꯗꯦ꯫ ꯏꯕꯦꯟ ꯏꯃꯣꯏꯅꯨꯒꯤ ꯏꯔꯥꯠ ꯊꯧꯅꯤ ꯅꯨꯃꯤꯠꯇ ꯀꯔꯤ ꯀꯔꯤ ꯀꯠꯆꯒꯗꯕ ꯑꯃꯗꯤ ꯀꯔꯤ ꯍꯥꯏꯅ ꯃꯤꯡꯈꯩ ꯁꯣꯜꯂꯒ ꯊꯧꯅꯤꯖꯒꯗꯕꯅꯣ ꯍꯥꯏꯕꯗꯨ ꯅꯪꯕꯨ ꯈꯪꯖꯕ꯭ꯔꯅꯦ?" ꯃꯍꯥꯛꯀꯤ ꯂꯣꯏꯅꯕꯤ ꯆꯥꯅꯤꯡꯈꯣꯝꯕꯤꯅ ꯍꯥꯏꯔꯛꯏ꯫ "ꯈꯪꯉꯤꯅ, ꯀꯩꯗꯧꯕꯒꯤ ꯈꯪꯂꯣꯏꯗꯧꯔꯤꯕꯅꯣ? ꯏꯕꯦꯟ ꯏꯃꯣꯏꯅꯨꯗꯤ ꯆꯦꯡꯐꯨꯗ ꯂꯩꯔꯒꯅ ꯑꯍꯨꯝꯅꯨ, ꯆꯥꯛꯈꯨꯝꯗ ꯂꯩꯔꯒꯅ ꯑꯈꯣꯝꯅꯨ ꯂꯩꯃ, ꯐꯨꯡꯒꯥ ꯂꯥꯏꯔꯨꯗ ꯂꯩꯔꯒꯅ ꯑꯂꯩꯅꯨ ꯂꯩꯃ, ꯂꯣꯏꯃꯣꯝ ꯐꯧꯀꯩꯗ ꯂꯩꯔꯒꯅ ꯐꯧꯑꯣꯏꯕꯤ, ꯂꯟꯗ ꯇꯣꯡꯂꯒꯅ ꯂꯂꯩꯃ, ꯉꯥꯔꯩ ꯊꯦꯝꯂꯒꯅ ꯉꯥꯔꯩꯃ, ꯅꯣꯏꯅꯨ ꯊꯨꯝꯗꯅ ꯊꯨꯝꯈꯣꯡ ꯂꯩꯃ, ꯁꯤꯜꯗ ꯇꯣꯡꯂꯒꯅ ꯁꯤꯂꯩꯃ, ꯀꯩꯊꯦꯜꯗꯅ ꯀꯩꯊꯦꯜ ꯂꯥꯏꯔꯦꯝꯕꯤ, ꯀꯩꯗ ꯇꯣꯡꯂꯒꯅ ꯀꯩꯔꯨꯡꯍꯟꯕꯤ꯫ ꯑꯁꯤꯗꯁꯨ ꯅꯠꯇꯦ ꯅꯤꯄꯥ꯫ ꯀꯠꯀꯗꯕ ꯄꯣꯠꯂꯝꯁꯤꯡꯁꯨ ꯑꯩ ꯈꯪꯖꯩ꯫ ꯑꯗꯨꯕꯨ ꯐꯅꯃꯛ ꯂꯩꯇ꯭ꯔꯕ ꯇꯥꯔꯕꯁꯨ ꯊꯃꯣꯏꯕꯨ ꯁꯦꯡꯖꯅ ꯑꯩꯈꯣꯏꯅ ꯀꯠꯆꯕ ꯑꯗꯨꯈꯛ ꯂꯧꯕꯤ ꯍꯥꯏꯕꯁꯨ ꯑꯩꯗꯤ ꯈꯪꯏꯅ꯫ ꯑꯗꯨꯒ ꯅꯤꯄꯤ, ꯏꯕꯦ ꯅꯠꯇ꯭ꯔꯒꯅ ꯑꯩꯈꯣꯏꯅ ꯏꯃꯥ ꯏꯃꯣꯏꯅꯨ ꯍꯥꯏꯗꯅ ꯅꯤꯡꯖꯔꯤꯕꯁꯦ, ꯊꯧꯅꯤꯖꯕ ꯅꯨꯃꯤꯠꯇ ꯀꯔꯤ ꯃꯤꯡꯈꯩ ꯁꯣꯟꯒꯅꯤ ꯍꯥꯏꯕꯗꯣ ꯑꯩ ꯑꯃꯨꯛ ꯃꯈꯥ ꯇꯥꯅ ꯍꯥꯏꯔꯒꯦꯀꯣ꯫ ꯍꯥ ꯏꯃꯥ ꯏꯃꯣꯏꯅꯨ, ꯑꯍꯣꯡ ꯑꯆꯥꯎꯕꯤ, ꯂꯩꯁꯤꯔꯦꯜ ꯂꯩꯄꯨꯟꯕꯤ, ꯂꯩꯃꯔꯦꯜ ꯂꯥꯡꯑꯣꯟ ꯑꯣꯏꯔꯤꯕꯤ, ꯏꯆꯤ ꯇꯠꯇꯕꯤ, ꯑꯔꯥꯏ ꯀꯥꯡꯗꯕꯤ, ꯏꯃꯣꯏꯅꯨ ꯑꯍꯣꯡ ꯑꯆꯧꯕꯤ, ꯇꯔꯥ ꯆꯥꯛꯅꯤꯡ ꯈꯥꯛꯅ ꯆꯥꯛꯁꯧꯕꯤ, ꯋꯥꯡꯂꯩ ꯌꯦꯟꯅꯤꯡ ꯈꯥꯛꯅ ꯌꯦꯟꯁꯧꯕꯤ, ꯋꯥꯌꯦꯟ ꯋꯥꯉꯝ ꯊꯧꯔꯥꯡꯕꯤ, ꯍꯨꯌꯦꯟ ꯂꯥꯟꯆꯤꯡ ꯁꯥꯐꯕꯤ, ꯏꯟꯒꯤ ꯈꯨꯠꯆꯤꯡꯂꯤ ꯑꯣꯏꯔꯤꯕꯤ, ꯄꯦꯒꯤ ꯆꯍꯨꯝ ꯑꯣꯏꯔꯤꯕꯤ, ꯍꯤꯞꯄꯣꯛꯄꯤ ꯌꯥꯏꯄꯣꯛꯄꯤ, ꯍꯤꯂꯩꯃ ꯌꯥꯏꯂꯩꯃ, ꯌꯥꯏꯁꯅꯥ ꯀꯧꯅ ꯃꯤꯡꯈꯩꯕꯤ, ꯂꯩꯃ ꯇꯔꯦꯠ ꯁꯥꯌꯣꯟꯕꯤ, ꯅꯥꯈꯊꯥ ꯂꯩꯃ ꯄꯥꯎꯗꯥꯕꯤ, ꯑꯌꯨꯛ ꯆꯔꯥ ꯅꯣꯡꯗꯝꯕꯤ, ꯅꯨꯃꯤꯗꯥꯡ ꯆꯔꯥ ꯅꯣꯡꯈꯥꯏꯕꯤ, ꯇꯥꯏꯕꯪ ꯅꯥꯎꯌꯣꯛ ꯅꯥꯎꯀꯣꯟꯕꯤ, ꯏꯃꯥ ꯍꯥꯎꯁꯝ ꯇꯣꯡꯗꯝꯅꯕꯤ, ꯏꯃꯣꯏꯅꯨ ꯑꯍꯣꯡ ꯑꯆꯧꯕꯤ, ꯑꯔꯩꯅꯨ ꯂꯩꯁꯤꯟꯕꯤꯔꯛꯂꯣ, ꯑꯍꯨꯝꯅꯨ ꯍꯨꯝꯖꯤꯟꯕꯤꯔꯛꯂꯣ, ꯑꯈꯣꯝꯅꯨ ꯈꯣꯝꯖꯤꯟꯕꯤꯔꯛꯂꯣ ꯍꯥꯏꯗꯅ ꯃꯤꯡꯈꯩ ꯁꯣꯟꯒꯗꯕꯅꯤꯀꯣ꯫ ꯍꯣ, ꯑꯩꯁꯨ ꯈꯪꯖꯩꯌꯦ ꯃꯄꯥ, ꯍꯥꯏꯗꯅ ꯃꯇꯩ ꯃꯅꯥꯎ ꯑꯅꯤꯃꯛꯇꯣ ꯀꯌꯥꯗ ꯍꯔꯥꯎꯅ ꯅꯣꯛꯆꯔꯤ ꯅꯨꯃꯤꯗꯥꯡꯗꯨꯗ, ꯑꯔꯩꯕ ꯈꯔ ꯆꯥꯔꯕꯁꯨ꯫ ꯅꯥꯀꯜ ꯑꯃꯔꯣꯝꯗꯅ ꯀꯝꯗꯧꯔꯤ? ꯁꯥ ꯌꯦꯟ ꯆꯥꯗꯅ ꯀꯩꯅꯥꯍꯟꯕꯤ ꯑꯃꯗꯤ ꯂꯨꯈꯣꯏꯗꯤ ꯍꯔꯥꯎ ꯇꯌꯥꯝꯅ ꯂꯩꯔꯤ꯫ ꯅꯨꯃꯤꯗꯥꯡꯁꯤꯗ ꯊꯦꯡꯂ ꯐꯥꯎꯕ ꯇꯨꯝꯗꯈꯩ ꯀꯩꯅꯥꯍꯟꯕꯤꯅ ꯍꯥꯏ, "ꯅꯤꯄꯥ, ꯏꯃꯥ ꯏꯃꯣꯏꯅꯨ ꯏꯔꯥꯠ ꯊꯧꯅꯤ ꯅꯨꯃꯤꯠꯇꯣ ꯅꯨꯃꯤꯠ 5ꯅꯤꯃꯨꯛꯇ ꯉꯥꯏꯔꯦ꯫ ꯑꯩꯈꯣꯏꯒꯤꯗꯤꯅꯦ ꯀꯔꯤ ꯀꯔꯤ ꯀꯠꯁꯤꯒꯦ?" ꯂꯨꯈꯣꯏꯅ, "ꯍꯩ ꯃꯃꯥ, ꯑꯗꯨꯒꯤꯕꯨ ꯅꯪꯅ ꯋꯥꯔꯤꯕ ꯀꯔꯤꯒꯤꯅꯣ? ꯍꯩ, ꯑꯋꯥꯡꯒꯤ ꯂꯥꯏꯔ ꯆꯨꯗꯠꯅꯕꯁꯦ ꯃꯈꯣꯏꯗꯒꯤꯗꯤ ꯍꯦꯟꯅ ꯑꯩꯈꯣꯏꯅ ꯀꯠꯇꯣꯔꯤꯕꯅꯤ꯫ ꯏꯃꯣꯏꯅꯨ ꯏꯃꯥꯅ ꯂꯦꯡꯁꯤꯟꯕꯤꯔꯛꯇꯅ ꯑꯩꯈꯣꯏꯕꯨ ꯊꯧꯖꯥꯜ ꯂꯥꯟ ꯀꯨꯕꯤꯒꯗꯣꯔꯤꯕꯅꯤꯅꯦ꯫ ꯁꯤꯗꯁꯨ ꯅꯠꯇꯦ ꯅꯨꯄꯤ, ꯅꯪꯕꯨ ꯀꯥꯎꯔꯕ꯭ꯔꯥꯅꯦ? ꯏꯃꯣꯏꯅꯨ ꯏꯃꯥꯒꯤ ꯃꯤꯇꯝ ꯁꯅꯥꯅ ꯐꯖꯅ ꯍꯩꯅ ꯍꯛꯂꯒ ꯁꯦꯝꯗꯅ ꯑꯩꯈꯣꯏꯒꯤꯁꯨ ꯐꯨꯡꯒꯥ ꯂꯥꯏꯔꯨꯗ ꯈꯤꯜꯂꯒ ꯂꯩꯔꯤꯕꯁꯤꯗꯤ꯫ ꯃꯁꯤꯗꯗ ꯇꯔꯦꯠ ꯁꯦꯟꯌꯥꯝ ꯑꯃꯅꯤ ꯆꯪꯈ꯭ꯔꯤꯕꯗꯣ꯫ ꯍꯥ? ꯍꯟꯗꯛꯀꯤ ꯏꯃꯣꯏꯅꯨ ꯏꯔꯥ ꯊꯧꯅꯤ ꯅꯨꯃꯤꯠ ꯑꯁꯤꯗꯕꯨ ꯅꯪꯅꯕꯅꯤ ꯍꯥꯏꯗꯨꯅ ꯁꯦꯝꯈ꯭ꯔꯤꯕ ꯅꯠꯇ꯭ꯔꯣ?" ꯀꯩꯅꯥꯍꯟꯕꯤꯅ, "ꯍꯥ ꯍꯥ, ꯃꯥꯅꯤ ꯆꯨꯝꯃꯤꯅꯤ ꯏꯄꯥ, ꯑꯩꯗꯤ ꯏꯀꯥꯎꯕꯨ ꯀꯥꯎꯏ꯫ ꯇꯔꯦꯠ ꯁꯦꯟ ꯁꯦꯟꯌꯥꯝ ꯑꯃ ꯆꯪꯗꯅ ꯏꯃꯣꯏꯅꯨ ꯏꯃꯥꯒꯤ ꯑꯩꯈꯣꯏꯅ ꯃꯤꯇꯝ ꯁꯥꯔꯤ, ꯁꯅꯥꯒꯤ ꯃꯤꯇꯝ꯫ ꯑꯁꯤꯗꯁꯨ ꯅꯠꯇꯦ, ꯅꯤꯄꯥ ꯌꯦꯡꯉꯨ, ꯂꯨꯄꯥ ꯃꯆꯨꯒꯤ ꯉꯥꯗꯣ ꯑꯩꯗꯤ ꯀꯦꯖꯤ 10ꯃꯨꯛ ꯍꯦꯛꯇ ꯈꯤꯜꯂꯒ ꯀꯠꯀꯗꯧꯔꯤꯕꯅꯤ꯫ ꯁꯦꯟꯌꯥꯝ ꯑꯃꯁꯨꯅꯦ, ꯑꯩꯈꯣꯏꯒꯤ ꯂꯩꯖꯕ ꯂꯣꯏꯅ ꯄꯨꯊꯣꯛꯂꯒ ꯏꯃꯣꯏꯅꯨ ꯏꯃꯥꯗ ꯀꯠꯆꯒꯗꯧꯔꯤꯕꯅꯤ꯫ ꯁꯤ ꯈꯛꯇꯁꯨ ꯅꯠꯇꯦ, ꯂꯥꯏꯒꯤꯅꯤ ꯍꯥꯏꯗꯅ ꯑꯩꯅ ꯑꯇꯣꯞꯄ ꯃꯌꯥꯝ ꯑꯃꯁꯨ ꯑꯍꯥꯎ ꯑꯊꯨꯝ ꯂꯩꯔꯒ ꯈꯤꯟꯗꯧꯔꯤ꯫ ꯐꯨꯡꯒꯥ ꯂꯥꯏꯔꯨꯁꯤꯗꯅꯦ ꯄꯣꯠꯄꯨ ꯊꯝꯐꯝ ꯂꯩꯔꯣꯏꯗꯧꯔꯤꯕꯅꯤꯗ꯫ ꯍꯥ ꯍꯥ꯫ ꯁꯤꯗꯕꯨ ꯑꯩꯈꯣꯏꯕꯨ ꯃꯤꯔꯥꯏꯔꯒ ꯆꯔꯥ ꯅꯣꯡꯗꯝ ꯇꯝꯕ ꯉꯝꯗꯕꯤ, ꯂꯥꯏꯔ ꯆꯨꯗꯠꯅꯕꯤ ꯑꯋꯥꯡꯒꯤ ꯃꯇꯩ ꯃꯅꯥꯎꯁꯤꯗꯕꯨ ꯀꯅꯥꯅꯕꯨ ꯊꯧꯖꯥꯟꯗꯧꯔꯤꯕꯅꯣ? ꯅꯠꯇꯦꯅꯦ, ꯅꯤꯄꯥ ꯅꯪꯅ ꯏꯃꯣꯏꯅꯨ ꯏꯃꯥꯗꯨ ꯑꯣꯏꯔꯝꯂꯕꯗꯤ ꯃꯈꯣꯏꯗ ꯊꯧꯖꯥꯟꯒꯗ꯭ꯔꯥ, ꯑꯩꯈꯣꯏꯗ ꯊꯧꯖꯥꯟꯒꯗ꯭ꯔꯣ? ꯃꯁꯥꯅ ꯇꯥꯕꯅꯤꯅꯦ ꯅꯨꯄꯤ ꯑꯗꯨꯗꯤ꯫ ꯑꯩꯈꯣꯏꯒꯤ ꯑꯁꯤꯗ ꯆꯤꯡꯂꯒ ꯊꯧꯖꯥꯟꯗ꯭ꯔꯗꯤ꯫ ꯆꯦꯡꯁꯨ ꯃꯌꯥꯝ ꯑꯃ ꯍꯩꯔꯒ ꯈꯤꯟꯗꯧꯔꯤꯕꯅꯤ꯫ ꯁꯅꯥ ꯂꯨꯄꯥ ꯑꯃꯗꯤ ꯏꯁꯥꯒꯤ ꯁꯅꯥꯒꯤ ꯃꯤꯇꯝ ꯁꯥꯔꯒꯕꯨ ꯀꯔꯤꯗꯧꯕꯒꯤ ꯑꯩꯅ ꯆꯪꯂꯒ ꯃꯁꯤꯗ ꯇꯣꯡꯂꯣꯏꯗꯧꯔꯤꯕꯅꯣ? ꯑꯣꯟꯊꯣꯛꯅ ꯅꯨꯡꯉꯥꯏꯔꯦ꯫ ꯍꯟꯗꯛꯇꯤꯅꯦ, ꯃꯃꯥꯡꯁꯤꯗ ꯂꯦꯟꯅꯒꯦ꯫ ꯈꯪꯅꯤꯗꯅ ꯍꯦ꯫ ꯑꯦꯔꯥ, ꯂꯨꯈꯣꯏ ꯀꯅꯥꯅꯣ ꯍꯥꯏꯗꯨ ꯈꯪꯅꯤꯗꯅ꯫ ꯃꯥꯒꯨꯝꯕ ꯉꯔꯥꯡꯒꯤ ꯉꯥꯈꯥ ꯃꯍꯥꯛꯅ ꯍꯤꯁꯨꯁꯤ ꯊꯑꯣꯏꯗꯕꯒ ꯁꯥꯗꯅ ꯆꯔꯥ ꯅꯣꯡꯗꯝꯐꯥꯎ ꯇꯝꯕ ꯉꯝꯗꯕ, ꯂꯥꯏꯔ ꯆꯨꯗꯠꯅꯕ, ꯃꯊꯤꯕꯣꯡ ꯆꯥꯅꯤꯡꯉꯥꯏ ꯆꯦꯡ ꯐꯥꯎꯕ ꯑꯩꯈꯣꯏꯗꯤ ꯍꯪꯂ ꯆꯥꯕ ꯃꯇꯩ ꯃꯅꯥꯎꯅꯕꯨ꯫ ꯀꯥꯟꯅꯗꯦ ꯅꯨꯄꯤ, ꯍꯌꯦꯡꯗꯒꯤ ꯍꯦꯛ ꯁꯤꯟꯕ ꯂꯥꯡꯕ ꯍꯥꯏꯗꯨꯅꯤ꯫ ꯁꯨꯝꯅ ꯍꯥꯖꯥꯎ ꯂꯥꯡꯂꯤ ꯀꯩꯅꯥꯍꯟꯕꯤ ꯑꯃꯗꯤ ꯂꯨꯈꯣꯏ꯫ ꯅꯨꯃꯤꯠꯁꯤꯒꯤ ꯑꯍꯤꯡꯒꯤ ꯃꯇꯝꯅꯤ꯫ ꯀꯣꯛ, ꯀꯣꯛ, ꯀꯣꯛ ꯍꯥꯏꯗꯨꯅ ꯆꯩꯁꯨ ꯃꯈꯣꯛꯅ ꯂꯩꯃꯥꯏꯗ ꯆꯨꯔꯒ ꯆꯠꯄꯒꯤ ꯆꯤꯛꯂꯕ ꯑꯍꯤꯡꯒꯤ ꯃꯇꯝ ꯑꯁꯤꯗ ꯈꯣꯟꯖꯦꯜ ꯑꯃꯈꯛ ꯅꯤꯟꯅ ꯇꯥꯔꯛꯂꯤ꯫ ꯀꯗꯥꯏꯋꯥꯏꯗꯅꯣ ꯇꯥꯔꯛꯂꯤꯕꯁꯤ? ꯀꯩꯅꯥꯍꯟꯕꯤ ꯑꯃꯗꯤ ꯂꯨꯈꯣꯏꯒꯤ ꯌꯨꯝ ꯑꯗꯨꯒꯤ ꯑꯀꯣꯏꯕꯗꯅꯤ꯫ ꯍꯖꯥꯎ ꯂꯥꯡꯕ ꯃꯇꯩ ꯃꯅꯥꯎꯗꯨꯗꯤ ꯃꯌꯥ ꯀꯥꯈꯩ ꯇꯥꯔꯤ꯫ ꯌꯨꯝꯗꯨꯒꯤ ꯑꯀꯣꯏꯕꯗ ꯀꯣꯏꯅ ꯀꯣꯏꯅꯁꯨ ꯆꯠꯂꯤ꯫ ꯅꯨꯡꯁꯤꯠ ꯂꯤꯔꯤ ꯂꯤꯔꯤ ꯁꯤꯠꯄ ꯅꯠꯇꯅ ꯁꯥ ꯎꯆꯦꯛ ꯇꯤꯟ ꯀꯥꯡꯒꯤ ꯃꯈꯣꯜ ꯐꯥꯎꯕ ꯌꯦꯅꯈꯥ ꯂꯨꯈꯥꯗ ꯑꯃꯠꯇ ꯇꯥꯔꯗ꯭ꯔꯦ ꯉꯁꯤꯗꯤ꯫ ꯃꯇꯥꯡ ꯇꯥꯟꯖꯥ ꯍꯦꯛ ꯆꯥꯈꯩ ꯀꯥꯏꯅꯍꯟꯕꯤꯗꯣ ꯃꯤꯀꯞ ꯐꯠ ꯂꯥꯎꯅ ꯊꯣꯔꯛꯂꯦ꯫ ꯃꯅꯥꯀꯣꯡꯗꯨꯗ ꯆꯩꯁꯨ ꯁꯨꯅ ꯆꯠꯄꯒꯤ ꯃꯈꯣꯜꯗꯨ ꯇꯥꯔꯦ꯫ ꯃꯍꯥꯛꯀꯤ ꯅꯨꯄꯥ ꯂꯨꯈꯣꯏꯕꯨ ꯍꯧꯗꯣꯛꯂꯤ꯫ "ꯅꯤꯄꯥ, ꯅꯤꯄꯥ, ꯅꯪꯕꯨ ꯍꯧꯒꯠꯂꯣ, ꯀꯩꯗꯧꯔꯕꯒꯦ?" ꯂꯨꯈꯣꯏꯁꯨ ꯃꯃꯤꯠ ꯃꯅꯥ ꯈꯪꯁꯤꯡ ꯁꯤꯡꯏ꯫ "ꯀꯩꯗꯧꯔꯦ ꯅꯨꯄꯤ? ꯃꯪꯅꯒ ꯃꯪ ꯅꯨꯡꯉꯥꯏꯕꯅꯦ꯫ ꯀꯔꯤꯅꯣ?" "ꯇꯥꯗꯕ꯭ꯔꯥ ꯅꯤꯄꯥ? ꯀꯣꯛ ꯀꯣꯛ ꯍꯥꯏꯗꯅ ꯆꯩꯁꯨ ꯁꯨꯕꯒꯤ ꯃꯈꯣꯜ ꯑꯃ ꯑꯩꯈꯣꯏꯒꯤ ꯌꯦꯅꯈꯥꯗꯒꯤ ꯊꯣꯔꯛꯂꯤꯕꯁꯦ꯫" "ꯀꯔꯤꯒꯤ ꯇꯥꯗꯅꯤ ꯅꯨꯄꯤ? ꯇꯥꯏ꯫ ꯑꯣꯟꯊꯣꯛꯅꯕꯨ ꯍꯧꯅ ꯇꯥꯈ꯭ꯔꯦꯗ ꯃꯈꯣꯜꯁꯤꯗꯤ꯫" "ꯀꯥꯟꯅꯗꯦ ꯅꯤꯄꯥ, ꯊꯣꯛꯑꯒ ꯌꯦꯡꯉꯨꯁꯤ ꯂꯥꯎ, ꯑꯩꯅ ꯆꯤꯡꯅꯕ ꯑꯃ ꯂꯩ꯫" ꯃꯇꯩ ꯃꯅꯥꯎ ꯑꯅꯤꯃꯛꯇꯨ ꯃꯁꯝꯒ ꯏꯐꯥ ꯐꯥ ꯃꯈꯩ ꯃꯃꯥꯡ ꯊꯣꯡꯗꯨ ꯍꯥꯡꯗꯣꯛꯂꯒ ꯈꯝꯕꯤ ꯃꯈꯨꯠꯇ ꯃꯩꯔꯥ ꯑꯃꯠꯇ ꯍꯦꯛ ꯌꯥꯎꯗꯈꯩ ꯊꯣꯔꯛꯂꯤ꯫ ꯃꯈꯣꯏꯒꯤ ꯃꯈꯥ ꯊꯪꯕ ꯌꯦꯅꯈꯥ ꯑꯗꯨꯗ ꯍꯥꯏꯔꯞ ꯄꯥꯛꯊꯔꯒ ꯌꯦꯡꯂꯨꯕ ꯃꯇꯝꯗ ꯎꯔꯤ, ꯐꯤꯉꯧꯅ ꯃꯁꯥ ꯄꯨꯝꯕ ꯂꯣꯏꯅꯃꯛ ꯀꯨꯞꯁꯤꯜꯂꯕꯤ, ꯃꯈ꯭ꯋꯥꯡ ꯏꯀꯣꯟ ꯀꯣꯜꯂꯕꯤ ꯑꯃꯅ ꯃꯨꯁꯤꯟ ꯃꯨꯕ ꯆꯩꯁꯨ ꯑꯃ ꯄꯥꯏꯔꯒ ꯃꯈꯣꯏꯒꯤ ꯃꯅꯤꯡ ꯑꯗꯣꯝꯗ ꯇꯞꯅ ꯇꯞꯅ ꯌꯦꯅꯈꯥ ꯑꯗꯨꯗ ꯆꯪꯈ꯭ꯔꯤꯕꯗꯨ ꯊꯥꯕꯜꯒꯤ ꯃꯉꯥꯜ ꯐꯤꯉꯧ ꯐꯥꯎꯕꯗꯨꯗ ꯎꯕꯅꯤ꯫ "ꯅꯤꯄꯥ, ꯂꯩꯔꯦ꯫ ꯏꯃꯣꯏꯅꯨ ꯏꯃꯥ ꯍꯥꯏꯗꯣ ꯑꯁꯤꯅꯤ ꯅꯤꯄꯥ꯫ ꯃꯍꯥꯛꯇꯤ ꯏꯃꯣꯏꯅꯨ ꯅꯨꯃꯤꯠꯇꯣ ꯉꯥꯏꯕ ꯉꯝꯗꯗꯅ ꯑꯩꯈꯣꯏꯒꯤ ꯌꯨꯝꯁꯤꯗ ꯂꯩꯁꯤꯜꯂꯒ ꯂꯩꯔꯕ ꯑꯣꯏꯔꯦ꯫ ꯇꯨ, ꯇꯨ ꯃꯥꯅꯤ꯫" "ꯉꯥꯏꯈꯣꯅꯦ ꯅꯨꯄꯤ ꯅꯪꯕꯣ꯫ ꯇꯁꯦꯡꯅ ꯃꯁꯤꯕꯨ ꯏꯃꯣꯏꯅꯨ ꯏꯃꯥ ꯀꯥꯏꯗꯨ ꯑꯣꯏꯔꯕ ꯖꯥꯠꯂꯅꯤ?" "ꯍꯩ, ꯄꯪꯈ꯭ꯔꯦ ꯅꯪꯁꯨ꯫ ꯏꯃꯣꯏꯅꯨꯅꯤꯅꯦ ꯁꯦ꯫ ꯃꯍꯥꯛꯀꯤ ꯅꯨꯃꯤꯠꯇꯣ ꯉꯥꯏꯔꯒ ꯂꯩꯔꯤꯕꯅꯤꯅꯦ꯫ ꯍꯣ, ꯑꯩꯈꯣꯏꯅ ꯉꯁꯥꯏꯅꯦ ꯁꯅꯥꯒꯤ ꯃꯤꯇꯝ ꯁꯥꯔꯦ꯫ ꯃꯍꯥꯛꯀꯤ ꯀꯠꯀꯗꯕ ꯉꯥ ꯀꯦꯖꯤ 10 ꯀꯠꯀꯅꯤ, ꯑꯊꯦꯟ ꯄꯣꯠ ꯑꯍꯥꯎ ꯑꯊꯨꯝ ꯃꯌꯥꯝ ꯑꯃ ꯀꯠꯀꯅꯤ ꯍꯥꯏꯕꯗꯣ, ꯃꯗꯨ ꯅꯤꯡꯁꯤꯡꯂꯛꯇꯅꯅꯤꯅꯦ ꯃꯍꯥꯛꯅ ꯑꯩꯈꯣꯏꯅ ꯍꯥꯏꯅꯕꯗꯣ ꯇꯥꯍꯧꯕꯗꯅꯤꯅꯦ ꯑꯩꯈꯣꯏꯗ ꯆꯪꯒꯗꯕꯒꯤ ꯉꯥꯏꯔꯒ ꯂꯩꯔꯤꯕꯁꯦ꯫ ꯍꯥꯏꯅꯔꯤꯕꯗꯨꯗꯤ ꯏꯃꯣꯏꯅꯨ ꯏꯃꯥ ꯃꯍꯥꯛꯇꯤ ꯃꯅꯥꯀꯣꯡ ꯐꯛꯂꯥꯡꯗ ꯄꯥꯜꯂꯤ ꯍꯥꯏꯗꯅ꯫ ꯆꯪꯉꯁꯤ ꯂꯥꯛꯑꯣ, ꯆꯪꯉꯁꯤ ꯂꯥꯛꯑꯣ, ꯍꯤ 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 ꯍꯥꯏꯗꯅ ꯃꯈꯣꯏ ꯑꯅꯤꯗꯣ ꯏꯃꯨꯡꯗ ꯆꯪꯈ꯭ꯔꯦ꯫ ꯃꯈꯣꯏ ꯑꯅꯤ ꯍꯦꯛ ꯂꯩꯁꯤꯟꯈꯤꯕꯒ ꯆꯩꯁꯨ ꯁꯨꯅ ꯆꯠꯂꯝꯕꯗꯨ ꯆꯞ ꯂꯦꯞꯂꯦ ꯍꯥꯏꯔꯒ ꯃꯃꯥꯏꯗꯨ ꯐꯠ ꯂꯩꯊꯣꯛꯂꯒ ꯃꯈꯣꯏ ꯑꯅꯤꯅ ꯆꯪꯈ꯭ꯔꯤꯕꯗꯨ ꯌꯦꯡꯂꯒ ꯂꯩꯍꯧꯏ꯫ ꯃꯇꯝꯁꯤꯗ ꯈꯪꯍꯧꯗꯅ ꯀꯩꯅ꯭ꯌꯥ ꯍꯟꯕꯤ ꯑꯃꯗꯤ ꯂꯨꯈꯣꯏ ꯍꯣꯏꯒꯤ ꯏꯪꯈꯣꯜꯒꯤ ꯃꯇꯣꯜ ꯑꯁꯣꯝꯗ ꯃꯀꯨꯅ ꯂꯥꯛ ꯂꯥꯛꯇꯨꯅ ꯈꯣꯡꯕꯒꯤ ꯃꯈꯣꯜ ꯑꯃꯁꯨ ꯇꯥꯔꯦ꯫ ꯂꯥꯏꯔꯔꯕ ꯏꯃꯨꯡ ꯆꯅꯤꯡꯈꯣꯝꯕꯤ ꯑꯃꯗꯤ ꯅꯣꯡꯗ꯭ꯔꯦꯟꯗꯤ ꯀꯌꯥꯗ ꯅꯨꯡꯉꯥꯏꯅ ꯃꯆꯥ ꯑꯅꯤꯅ ꯃꯌꯥꯏꯗ ꯇꯨꯝꯍꯟ, ꯃꯈꯣꯏ ꯑꯅꯤꯅ ꯃꯇꯥꯏ ꯃꯇꯥꯏꯗ ꯄꯥꯛꯅ ꯁꯟꯅ ꯂꯩꯃꯥꯏꯊꯛꯇ ꯊꯥꯔꯦ ꯍꯥꯏꯔꯒ ꯇꯨꯝꯂꯤ꯫ ꯃꯊꯪꯒꯤ ꯑꯌꯨꯛ ꯉꯟꯇꯥ ꯑꯉꯟꯕꯗꯅꯤ ꯃꯍꯧꯁꯥꯒꯤ ꯃꯍꯧꯁꯥꯒꯨꯝ ꯆꯅꯤꯡꯈꯣꯝꯕꯤ ꯉꯟꯇꯥꯅ ꯍꯧꯒꯠꯆꯔꯦ ꯍꯥꯏꯔꯒ ꯂꯥꯏꯒꯤ ꯇꯧꯒꯗꯕ ꯂꯥꯏꯊꯧ ꯀꯌꯥꯁꯨ ꯇꯧꯏ꯫ ꯁꯤ ꯈꯛꯇꯁꯨ ꯅꯠꯇꯅ ꯅꯨꯡꯇꯤ ꯅꯨꯃꯤꯠ ꯆꯥꯒꯤ ꯐꯖꯅ ꯋꯥꯏ ꯀꯣꯔꯤ ꯀꯣꯏꯅ ꯇꯩꯊꯣꯛꯄꯗꯨꯁꯨ ꯃꯍꯥꯛꯀꯤꯗꯤ ꯁꯣꯏꯐꯗ꯭ꯔꯕ ꯃꯊꯧ ꯑꯃꯅꯤ꯫ ꯑꯗꯨꯕꯨ ꯃꯈꯣꯏꯒꯤ ꯍꯦꯛ ꯌꯨꯝ ꯊꯪꯅꯔꯤꯕ ꯀꯩꯅ꯭ꯌꯥ ꯍꯟꯕꯤ ꯑꯃꯗꯤ ꯂꯨꯈꯣꯏꯗꯤ ꯑꯌꯨꯛ ꯌꯦꯟꯗꯥꯗꯨꯗꯒꯤ ꯍꯧꯔꯦ ꯃꯤꯕꯨ ꯃꯊꯃꯣꯏꯗ ꯇꯤꯡ ꯇꯤꯡ ꯄꯥꯟꯅꯅꯕꯅꯤ ꯍꯥꯏꯗꯨꯅ ꯀꯣꯆꯤ ꯀꯣꯠꯂ ꯀꯣꯠꯂꯒ ꯉꯥꯡꯂꯤꯕ ꯋꯥꯉꯥꯡ ꯁꯉꯥꯡ ꯃꯌꯥꯝ꯫ ꯃꯥꯡꯒꯣꯜ ꯑꯗꯨꯗ ꯍꯦꯛ ꯐꯝꯂꯦ ꯍꯥꯏꯔꯒ ꯃꯇꯩ ꯃꯅꯥꯎꯅ ꯋꯥꯔꯤ ꯁꯥꯟꯅꯔꯕꯁꯨ ꯆꯨꯝꯅ ꯁꯥꯟꯅꯗꯦ꯫ ꯉꯔꯥꯡ ꯃꯇꯩ ꯃꯅꯥꯎꯅ ꯅꯨꯃꯤꯗꯥꯡ ꯈꯠꯅꯈꯤꯕꯗꯨꯅꯤ ꯂꯥꯎ ꯂꯥꯎꯗꯨꯅ ꯍꯥꯏꯔꯤꯕꯁꯤ꯫ ꯑꯗꯨꯕꯨ ꯆꯅꯤꯡꯈꯣꯝꯕꯤ ꯃꯍꯥꯛ ꯇꯥꯁꯤꯟꯅꯕꯣꯏ ꯆꯥꯁꯤꯟꯅꯗꯕꯣꯏ ꯃꯇꯤꯟ ꯀꯨꯠꯇꯤ ꯌꯣꯠꯂꯤ꯫ ꯌꯨꯝꯊꯪꯅꯕꯒꯤ ꯃꯇꯩ ꯃꯅꯥꯎꯅ ꯆꯥꯕꯒꯤ ꯊꯛꯄꯒꯤ ꯄꯟꯅꯔꯒ ꯋꯥꯔꯤ ꯁꯥꯟꯅꯕꯗꯨꯗ ꯆꯅꯤꯡꯈꯣꯝꯕꯤ ꯑꯃꯗꯤ ꯅꯣꯡꯗ꯭ꯔꯦꯟꯗꯤ ꯉꯔꯥꯡ ꯅꯨꯃꯤꯗꯥꯡꯗ ꯆꯥꯛ ꯆꯥꯈꯤꯗ꯭ꯔꯤꯕꯅꯤ꯫ ꯅꯣꯡꯗ꯭ꯔꯦꯟꯁꯨ ꯌꯥꯍꯧꯔꯦ ꯍꯥꯏꯔꯒ ꯃꯍꯥꯛꯀꯤ ꯃꯟꯖꯨꯅꯔꯕ ꯐꯤꯖꯣꯜꯗꯨ ꯁꯦꯠꯂꯒ ꯊꯣꯛꯂꯛꯏ꯫ ꯅꯣꯡꯗ꯭ꯔꯦꯟꯅ, "ꯃꯃꯥ, ꯑꯩ ꯑꯋꯥꯡꯒꯤ ꯇꯥ ꯁꯣꯔꯥ ꯍꯣꯏꯒꯤ ꯊꯕꯛ ꯈꯔ ꯇꯧꯒꯗꯕ ꯂꯩꯌꯦꯅꯗꯤ ꯍꯥꯏꯕꯅꯤ꯫ ꯑꯗꯨꯒꯤ ꯆꯠꯂꯨꯈꯤꯒꯦ꯫" "ꯅꯤꯄꯥ, ꯑꯗꯨꯕꯨ꯫" "ꯃꯃꯥ, ꯆꯠꯂꯒ ꯍꯪꯂꯨꯒꯗꯕꯅꯤ꯫ ꯑꯉꯥꯡꯁꯤꯡꯁꯤꯒꯤ ꯏꯔꯦꯟꯖꯅ ꯂꯩꯔꯝꯃꯨ꯫ ꯑꯗꯣ ꯊꯕꯛ ꯑꯗꯨꯕꯨ ꯃꯄꯥ ꯆꯥꯔꯕꯗꯤ ꯑꯩ ꯇꯔꯦꯠ ꯁꯦꯟ ꯈꯔ ꯂꯧꯔꯛꯂꯦ ꯍꯥꯏꯔꯒ ꯑꯌꯨꯛ ꯑꯁꯤꯒꯤ ꯆꯔꯥ ꯅꯣꯡꯗꯝꯅꯕ ꯀꯔꯤ ꯀꯔꯤꯅꯣ ꯈꯔ ꯂꯧꯔꯛꯀꯦ꯫ ꯊꯕꯛ ꯑꯗꯨꯅ ꯑꯃꯨꯛ ꯁꯨꯕ ꯍꯥꯏꯕꯗꯨꯅꯤ, ꯃꯗꯨ ꯅꯪꯉꯣꯟꯗ ꯊꯤꯜꯂꯝꯂꯕ ꯀꯥꯟꯗ꯫" ꯆꯠꯈ꯭ꯔꯦ ꯅꯣꯡꯗ꯭ꯔꯦꯟ ꯑꯗꯣ꯫ ꯆꯅꯤꯡꯈꯣꯝꯕꯤꯁꯨ ꯂꯥꯏꯒꯤ ꯊꯕꯛ ꯏꯪꯈꯥꯡ ꯏꯟꯊꯤꯖꯅ ꯂꯣꯏꯁꯤꯜꯂꯕ ꯃꯇꯨꯡꯗ, ꯃꯍꯥꯛꯀꯤ ꯃꯆꯥꯅꯤꯄꯥ ꯄꯥꯔꯤꯇꯣꯟ ꯑꯃꯗꯤ ꯃꯆꯥꯅꯨꯄꯤ ꯁꯔꯩꯍꯟ, ꯃꯈꯣꯏ ꯑꯅꯤꯃꯛ ꯑꯗꯨꯕꯨ ꯆꯥꯛꯈꯨꯝꯗ ꯏꯁꯤꯡ ꯄꯤꯊꯛꯂꯒ ꯃꯄꯨꯔꯣꯏꯕ ꯂꯥꯛꯄ ꯉꯥꯏ꯫ ꯆꯥꯛ ꯊꯣꯡꯒꯗꯕꯒꯤ ꯆꯐꯨ ꯃꯍꯤꯒ ꯍꯥꯞꯂꯒ ꯏꯔꯦꯟꯖꯅ ꯊꯝꯂꯔꯕꯅꯤ꯫ ꯃꯈꯣꯏꯒꯤ ꯌꯨꯝ ꯑꯁꯤ ꯏꯅ ꯀꯨꯞꯂꯒ ꯁꯥꯕ ꯑꯃꯟꯕ ꯌꯨꯝ ꯑꯣꯏꯔꯕꯁꯨ ꯁꯤꯠ ꯅꯥꯜꯂꯤ꯫ ꯃꯁꯤ ꯑꯃꯠꯇ ꯁꯤꯃ ꯆꯥꯏ ꯍꯥꯏꯅꯤꯡꯉꯥꯏ ꯂꯩꯇꯦ꯫ ꯂꯩꯕꯥꯛ ꯑꯗꯨꯁꯨ ꯉꯧꯔꯣꯛ ꯍꯦꯛ ꯉꯧꯈꯩ ꯋꯥꯏ ꯁꯤꯠ ꯅꯥꯟꯅ ꯇꯩꯔꯒ ꯊꯝꯃꯤ꯫ ꯐꯪꯒꯥ ꯂꯥꯏꯔꯨꯛ ꯑꯗꯨꯗ ꯃꯨꯔꯩꯅꯔꯕ ꯌꯣꯠꯁꯕꯤ ꯑꯃꯁꯨ ꯈꯤꯜꯂꯤ꯫ ꯇꯣꯡꯇꯛ ꯇꯧꯔꯕ ꯂꯩꯕꯥꯛ ꯃꯇꯣꯡ ꯑꯃꯈꯛꯁꯨ ꯊꯝꯃꯤ꯫ ꯃꯗꯨꯗꯅꯤ ꯃꯈꯣꯏꯅ ꯏꯃꯣꯏꯅꯨ ꯏꯃꯥꯅꯤ ꯍꯥꯏꯗꯅ ꯏꯔꯥꯠꯆꯔꯤꯕꯁꯤ꯫ ꯆꯥꯛ ꯂꯥꯝꯃꯟꯈꯤꯗꯅ ꯃꯍꯥꯛ ꯉꯔꯥꯡꯁꯨ ꯌꯦꯡꯂꯨꯔꯕꯗꯨ ꯉꯁꯤꯁꯨ ꯆꯪꯂꯛꯇꯨꯅ ꯃꯈꯣꯏꯒꯤ ꯆꯦꯡꯐꯨ ꯑꯗꯨꯗ ꯍꯥꯡꯇꯣꯛꯂꯒ ꯌꯦꯡꯉꯤ, ꯆꯦꯡ ꯃꯔꯨ ꯑꯃ ꯐꯥꯎꯕ ꯌꯥꯎꯕ꯭ꯔꯥ ꯍꯥꯏꯗꯨꯅ꯫ ꯉꯔꯥꯡꯁꯨ ꯌꯦꯡꯕꯅꯤꯀꯣ ꯑꯩꯁꯦ꯫ ꯆꯦꯡ ꯑꯃꯠꯇ ꯌꯥꯎꯍꯧꯗ꯭ꯔꯕꯅꯤ, ꯉꯁꯤꯁꯨ ꯑꯃꯨꯛ ꯑꯩꯅ ꯌꯦꯡꯂꯤ꯫ ꯏꯃꯥ, ꯏꯃꯥ, ꯑꯩ ꯆꯥꯛ ꯌꯥꯝ ꯂꯥꯝꯃꯦ꯫ ꯉꯔꯥꯡꯁꯨ ꯏꯃꯥꯒ ꯄꯥꯕꯒꯗꯤ ꯆꯥꯛ ꯃꯌꯥꯝ ꯆꯥꯏ ꯍꯥꯏꯗꯣ, ꯑꯗꯨꯒ ꯑꯩꯈꯣꯏꯗꯤ ꯆꯥꯛ ꯄꯨꯛ ꯊꯟꯗꯦꯗꯣ꯫ ꯆꯅꯤꯡꯈꯣꯝꯕꯤ ꯃꯍꯥꯛ ꯅꯣꯛꯐꯦꯠ ꯇꯧꯏ꯫ ꯃꯆꯥꯅꯤꯄꯤꯁꯤꯗ ꯃꯍꯥꯛꯅ ꯍꯥꯏꯕꯅꯤ, "ꯃꯇꯩ ꯃꯅꯥꯎꯗꯤ ꯆꯥꯛ ꯃꯌꯥꯝ ꯆꯥꯔꯦ, ꯅꯈꯣꯏ ꯑꯅꯤꯒꯤ ꯁꯔꯨꯛꯅꯤ, ꯆꯥꯔꯣ" ꯍꯥꯏꯗꯨꯅ꯫ ꯄꯔꯤꯇꯣꯟꯁꯨ ꯆꯪꯉꯛꯂꯒ, "ꯃꯃꯥ, ꯆꯥꯛ ꯌꯥꯝ ꯂꯥꯝꯃꯤ꯫ ꯄꯥꯕꯗꯣ ꯀꯗꯥꯏ ꯆꯠꯈ꯭ꯔꯒꯦ? ꯆꯥꯛ ꯈꯖꯤꯛꯇꯪ ꯏꯃꯥ ꯆꯥꯅꯤꯡꯉꯤ꯫" "ꯏꯕꯨꯡꯉꯣ, ꯅꯆꯟꯅꯨꯄꯤꯒꯤ ꯅꯤꯡꯉꯥꯏ ꯐꯥꯎꯕ ꯊꯦꯝꯕ ꯉꯝꯗ꯭ꯔꯤ, ꯅꯪꯁꯨ ꯑꯃꯨꯛ ꯌꯥꯎꯁꯤꯜꯂꯛꯂꯕ꯭ꯔꯥ? ꯉꯥꯏꯍꯥꯛꯇꯪꯗꯤ ꯉꯥꯏꯌꯨ, ꯀꯩꯗꯧꯔꯕꯒꯦ? ꯅꯄꯥꯕꯨꯡ ꯑꯗꯨꯅ ꯁꯣꯏꯗꯅ ꯆꯦꯡ ꯋꯥꯠꯂꯛꯂꯒꯅꯤ꯫" ꯃꯆꯥ ꯑꯅꯤꯒꯤ ꯅꯤꯡꯉꯥꯏꯗꯨ ꯈꯥꯡꯕ ꯉꯝꯗꯅ ꯃꯥ ꯀꯔꯤ ꯇꯧꯁꯤꯒꯦ ꯈꯟꯅ ꯂꯩꯔꯤꯉꯩ ꯆꯩꯔꯛꯇ ꯃꯄꯥꯜ ꯑꯁꯣꯝꯗꯒꯤ ꯅꯣꯡꯗ꯭ꯔꯦꯅ, "ꯍꯩ ꯃꯃꯥ, ꯇꯥꯕ꯭ꯔꯅꯦ ꯅꯪꯕꯣ? ꯆꯅꯤꯡꯈꯣꯝꯕꯤ!" "ꯂꯥꯛꯑꯦ, ꯂꯥꯛꯑꯦ, ꯅꯄꯥ ꯂꯥꯛꯂꯦ꯫" ꯃꯆꯥꯅꯤꯗꯨꯒ ꯇꯨꯡꯗ ꯃꯥꯡꯗ ꯊꯣꯔꯛꯂꯦ꯫ ꯎꯔꯦ, ꯃꯥꯒꯤ ꯈ꯭ꯋꯥꯡꯁꯦꯠ ꯑꯣꯏꯅ ꯁꯦꯠꯈꯤꯕ ꯈꯨꯗꯩ ꯃꯆꯥ ꯑꯗꯨꯗ ꯌꯣꯝꯂꯦ ꯍꯥꯏꯔꯒ ꯆꯦꯡ, ꯍꯋꯥꯏ, ꯊꯨꯝ, ꯑꯂꯨ, ꯉꯥꯔꯤꯅꯆꯤꯡꯕ ꯄꯨꯔꯛꯂꯤꯕꯗꯨ꯫ "ꯃꯃꯥ, ꯁꯦ, ꯇꯥ ꯁꯣꯔꯥ ꯍꯣꯏꯗꯒꯤꯅꯦ 7 ꯁꯦꯟꯗꯣ ꯑꯩꯅ ꯂꯧꯔꯕꯅꯤ ꯅꯨꯃꯤꯠ ꯅꯤꯅꯤ ꯍꯨꯝꯅꯤꯒꯤ꯫ ꯑꯗꯨꯅꯅꯦ ꯋꯥꯠꯂꯛꯂꯕꯅꯤ꯫ ꯁꯦ, ꯌꯥꯃꯗ꯭ꯔꯥ ꯁꯦ?" "ꯏꯁ ꯃꯄꯥ, ꯑꯩ ꯆꯥꯛꯁꯦ ꯌꯥꯝꯅ ꯊꯨꯅ ꯄ꯭ꯔꯞ ꯄ꯭ꯔꯞ ꯊꯣꯡꯂꯛꯀꯦ, ꯅꯪꯁꯨ ꯆꯥꯈ꯭ꯔꯣ꯫" "ꯌꯥꯔꯅꯤ, ꯌꯥꯔꯅꯤ ꯃꯃꯥ꯫ ꯅꯈꯣꯏ ꯅꯃꯥꯅ ꯆꯠ ꯊꯣꯡꯂꯒ ꯏꯟꯊꯤꯖꯅ ꯆꯥꯎꯔꯣ꯫ ꯑꯩꯅꯦ ꯇꯥ ꯁꯣꯔꯥꯅ ꯃꯈꯣꯏꯗ ꯆꯥꯛ ꯍꯥꯞꯄꯒꯦ, ꯊꯕꯛꯁꯨ ꯍꯧꯖꯤꯛꯇꯒꯤ ꯁꯨꯕ ꯍꯧꯔꯁꯤ, ꯃꯁꯤꯗꯪ ꯊꯤꯜꯂꯨꯔꯣ ꯍꯥꯏꯗꯅ ꯂꯥꯛꯂꯤꯕꯅꯤ꯫ ꯁꯦ, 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 7 ꯁꯦꯟ ꯈꯔꯁꯤꯁꯨ ꯁꯦ, ꯂꯦꯝꯃꯛꯏ, ꯃꯁꯤꯁꯨ ꯄꯥꯏꯁꯤꯜꯍꯧꯔꯣ꯫ ꯑꯗꯨꯒꯤ ꯃꯃꯥ, ꯌꯨꯝꯊꯪꯅꯕꯁꯤꯡꯁꯤꯒꯗꯤ ꯑꯣꯟꯁꯤꯟꯅꯔꯒ ꯈꯠꯅꯒꯅꯨꯀꯣ꯫" "ꯍꯣꯏ, ꯍꯣꯏ, ꯅꯤꯄꯥ꯫" "ꯕꯥꯕꯥ, ꯑꯩꯒꯤ ꯑꯆꯥꯄꯣꯠ ꯂꯩꯕꯤꯌꯣ꯫" "ꯍꯥ, ꯏꯄꯥꯒꯤ ꯏꯕꯦꯝꯃ, ꯏꯄꯥꯅꯅꯦ ꯏꯆꯥꯒꯤ ꯉꯥꯃꯨꯛ ꯑꯍꯥꯎꯕ ꯂꯩꯕꯤꯗꯣꯏꯅꯤ꯫ ꯎꯃꯪꯒ꯭ꯔꯥ ꯍꯩꯉꯥ ꯂꯩꯗꯧꯔꯤꯕꯅꯦ꯫" ꯄꯥꯔꯤꯇꯣꯟꯁꯨ, "ꯕꯥꯕꯥ, ꯑꯩꯒꯤꯁꯨ ꯂꯩꯕꯤꯌꯣ꯫" "ꯏꯆꯥ ꯅꯍꯥꯛꯇꯤ ꯆꯥꯎꯔꯦꯗꯅ, ꯉꯥꯃꯨꯛ ꯆꯥꯅꯤꯡꯉꯤꯕ꯭ꯔꯣ?" ꯁꯨꯛꯊꯔꯒ ꯄꯥꯔꯤ ꯍꯟꯂꯛꯏ꯫ ꯆꯥꯅꯤꯡꯈꯣꯝꯕꯤꯅ, "ꯏꯆꯥꯒꯤꯁꯨ ꯂꯩꯊꯣꯛꯂꯒ ꯂꯣꯏꯔꯦꯗꯅ, ꯃꯣꯏ ꯃꯄꯥ ꯂꯩꯅꯤ ꯍꯥꯏꯌꯣ, ꯑꯉꯥꯡꯁꯦ ꯄꯩꯔꯒ ꯂꯩꯔꯤꯁꯤ ꯌꯦꯡꯉꯣ꯫" ꯅꯣꯡꯗ꯭ꯔꯦꯟꯅ, "ꯂꯩꯗꯧꯔꯤꯕꯅꯤ, ꯂꯩꯗꯧꯔꯤꯕꯅꯤ, ꯏꯆꯥ ꯑꯅꯤꯒꯤꯗꯃꯛꯇꯅꯦ ꯃꯌꯥꯝ ꯑꯃ ꯂꯩꯒꯗꯧꯔꯤꯕꯅꯤ꯫ ꯁꯦ, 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 ꯏꯔꯦꯟꯖꯅ ꯂꯩꯔꯝꯃꯨꯀꯣ꯫" ꯃꯆꯥ ꯑꯅꯤꯒꯤ ꯃꯔꯥꯏꯕꯛꯇ ꯅꯨꯡꯁꯤꯅ ꯆꯨꯞꯄꯤꯔꯒ ꯆꯠꯈ꯭ꯔꯦ꯫ ꯅꯨꯃꯤꯠꯁꯤꯒꯤ ꯌꯥꯆꯪꯂꯛꯄ ꯃꯇꯝ ꯑꯣꯏꯁꯤꯜꯂꯛꯂꯤ꯫ ꯅꯥꯀꯜ ꯑꯃꯔꯣꯝꯗꯅ ꯀꯝꯗꯧꯔꯤ? ꯃꯈꯣꯏꯒꯤ ꯃꯅꯤꯡꯒꯤ ꯆꯥꯛꯈꯨꯝ ꯊꯣꯡ ꯑꯗꯣ ꯂꯥꯎꯅ ꯍꯥꯡꯇꯣꯛꯂꯒ ꯊꯝꯂꯤ꯫ ꯀꯩꯅ꯭ꯌꯥꯍꯟꯕꯤꯅ ꯆꯥꯛꯈꯨꯝ ꯑꯗꯨꯗ ꯆꯥꯛ ꯊꯣꯡ ꯊꯣꯡꯅ ꯌꯦꯡꯂꯤ ꯃꯈꯣꯏꯒꯤ ꯊꯣꯡ ꯑꯗꯣꯝꯗ꯫ ꯂꯨꯈꯣꯏꯁꯨ ꯄ꯭ꯔꯞ ꯄ꯭ꯔꯞ ꯆꯪꯉꯛꯑꯒ, "ꯍꯩ ꯃꯃꯥ, ꯀꯔꯤꯅꯣ ꯅꯪꯅ ꯇꯧꯔꯤꯕꯁꯤꯕꯣ? ꯃꯝꯂꯕ ꯅꯨꯃꯤꯗꯥꯡ ꯋꯥꯏꯔꯝꯒꯤ ꯃꯇꯝꯁꯤꯗ ꯃꯅꯤꯡ ꯊꯣꯡ ꯁꯕꯥꯛ ꯐꯥꯛꯂꯒ ꯍꯥꯡꯇꯣꯛꯂꯒ ꯊꯝꯂꯤꯕꯁꯤꯕꯣ?" "ꯍꯩ, ꯂꯥꯡꯒꯅꯨ ꯍꯩ ꯅꯤꯄꯥ, ꯅꯪꯅ ꯀꯔꯤ ꯈꯪꯉꯤ? ꯉꯔꯥꯡꯒꯤ ꯏꯃꯣꯏꯅꯨꯗꯣ ꯑꯩꯈꯣꯏꯒꯤ ꯃꯅꯤꯡ ꯊꯣꯡꯁꯤꯗ ꯆꯪꯉꯛꯀꯗꯧꯔꯤꯕꯅꯤꯅꯦ꯫ ꯑꯗꯨꯅꯅꯦ ꯍꯥꯡꯗꯣꯛꯂꯒ ꯊꯝꯂꯤꯁꯦ꯫ ꯉꯔꯥꯡꯗ ꯅꯠꯇ꯭ꯔꯣ ꯑꯩꯈꯣꯏꯅ ꯎꯈꯤꯕꯗꯣ?" "ꯆꯨꯝꯃꯤꯅꯦ ꯃꯃꯥ꯫ ꯍꯥ, ꯇꯨ, ꯑꯩꯅꯅꯦ ꯉꯁꯤꯗꯒꯤ ꯍꯧꯅ ꯂꯩꯁꯤꯜꯂꯛꯂꯕꯅꯦ ꯈꯔ ꯀꯨꯏꯅ ꯊꯝꯕ ꯌꯥꯒꯗꯕ ꯄꯣꯠꯂꯝ ꯆꯩꯔꯝꯗꯤ꯫ ꯇꯨ, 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 ꯎꯔꯕ꯭ꯔꯥ?" "ꯑꯁ, ꯑꯁꯤꯗꯤ ꯑꯣꯟꯊꯣꯛꯅ ꯌꯥꯝꯈ꯭ꯔꯦꯗ ꯃꯄꯥ꯫ ꯑꯁ, ꯅꯤꯄꯥꯗꯤ ꯅꯤꯄꯥ ꯊꯣꯛꯏ ꯅꯪ ꯍꯥꯏꯁꯤꯅꯤꯀꯣ꯫ ꯑꯩꯅ ꯍꯦꯛ ꯅꯤꯡꯕꯗꯨ ꯊꯨꯡꯉꯤꯗꯅ꯫ ꯍꯩ, ꯂꯨꯄꯥ ꯃꯆꯨꯒꯤ ꯉꯥꯗꯨꯗꯤꯅꯦ, ꯏꯃꯣꯏꯅꯨ ꯅꯨꯃꯤꯠꯇꯨꯗ ꯍꯦꯛ ꯂꯩꯔꯁꯤꯀꯣ, ꯀꯦꯖꯤ 10 ꯂꯩꯗꯣꯔꯤꯕꯅꯤ, ꯀꯦꯖꯤ 10꯫ ꯍꯥ, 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 ꯍꯥ" ꯍꯥꯏꯗꯅ ꯅꯣꯛ꯫ ꯁꯨꯝꯅ ꯃꯇꯝꯗꯤ ꯖꯔ ꯖꯔ ꯈꯪꯍꯧꯗꯅ ꯍꯧꯖꯤꯟꯈꯤꯕꯅ ꯏꯃꯣꯏꯅꯨ ꯏꯃꯥꯒꯤ ꯏꯔꯥꯠ ꯊꯧꯅꯤ ꯅꯨꯃꯤꯠ ꯋꯥꯛꯆꯤꯡꯒꯤ 12ꯅꯤ ꯄꯥꯟꯕꯗꯣ ꯍꯌꯦꯡꯇ ꯉꯥꯏꯔꯤ꯫ ꯉꯁꯤ ꯅꯨꯃꯤꯗꯥꯡꯁꯤꯗ ꯃꯇꯩ ꯃꯅꯥꯎꯗꯣ ꯇꯨꯝꯃꯝꯗꯥꯏꯒꯤ ꯃꯇꯝꯗ ꯃꯅꯤꯡ ꯊꯣꯡꯗꯣ ꯁꯕꯥꯛ ꯐꯥꯡꯉꯩ ꯍꯥꯡꯇꯣꯛꯂꯒ ꯂꯩꯔꯝꯃꯤ꯫ ꯆꯪꯅꯤꯡꯂꯕꯁꯨ ꯏꯃꯣꯏꯅꯨ ꯏꯃꯥ ꯃꯍꯥꯛꯅ ꯆꯪꯅꯅꯕꯅꯤ ꯍꯥꯏꯗꯅ꯫ ꯃꯈꯣꯏ ꯑꯅꯤꯅ ꯐꯃꯨꯡ ꯑꯗꯨꯗ ꯃꯇꯩ ꯃꯅꯥꯎ ꯋꯥꯔꯤ ꯁꯥꯔꯤ꯫ "ꯅꯤꯄꯥ, ꯉꯁꯤꯗꯤ ꯇꯨꯝꯃꯣꯏꯁꯤꯀꯣ꯫ ꯀꯣꯛ ꯀꯣꯛ ꯆꯩꯁꯨꯒꯤ ꯃꯈꯣꯜ ꯇꯥꯔꯕꯗꯤ ꯊꯣꯛꯂꯒꯅꯦ, ꯃꯗꯨꯕꯨ ꯐꯥꯒꯗꯕꯅꯤ꯫" "ꯑꯩ ꯐꯥꯁꯤ, ꯐꯥꯁꯤ ꯅꯨꯄꯤ, ꯐꯥꯔꯒꯅꯦ, ꯃꯅꯤꯡ ꯊꯣꯡꯁꯤꯗꯒꯤ ꯆꯪꯉꯨ ꯌꯥꯗ꯭ꯔꯕꯁꯨ ꯑꯩꯈꯣꯏꯅ ꯐꯥꯔꯒ ꯄꯨꯁꯤꯟꯒꯗꯣꯔꯤꯕꯅꯤꯅꯦ꯫" "ꯍꯣꯏ ꯃꯄꯥ, ꯑꯗꯨꯗꯤ ꯇꯨꯝꯗꯕꯤ ꯉꯥꯏꯁꯤ꯫" ꯌꯨꯝꯊꯪꯅꯕꯒꯤ ꯅꯣꯡꯗ꯭ꯔꯦꯟ ꯑꯃꯗꯤ ꯆꯅꯤꯡꯈꯣꯝꯕꯤ ꯃꯈꯣꯏ ꯑꯅꯤꯗꯤ ꯃꯆꯥꯕꯨ ꯏꯔꯦꯟꯖꯅ ꯇꯨꯝꯍꯜꯂꯔꯕ ꯃꯇꯨꯡꯗ, ꯍꯌꯦꯡ ꯂꯩꯖꯔꯤꯕ ꯇꯔꯦꯠ ꯁꯦꯟꯖꯥ ꯈꯔ ꯑꯁꯤꯅ ꯀꯔꯤ ꯀꯔꯤ ꯄꯣꯠꯂꯝ ꯆꯩꯔꯝ ꯂꯥꯡꯁꯤꯒꯦ ꯍꯥꯏꯗꯅ ꯍꯧꯖꯤꯛꯇꯒꯤ ꯈꯟꯅꯔꯤ꯫ ꯆꯅꯤꯡꯈꯣꯝꯕꯤꯅ, "ꯃꯄꯥ, ꯌꯦꯡꯉꯨ, ꯑꯩꯅ ꯍꯥꯏꯔꯤꯕꯁꯤꯡ ꯑꯁꯤ ꯌꯥꯔꯒꯗ꯭ꯔꯣ?" "ꯃꯃꯥ, ꯑꯩꯕꯨ ꯇꯨꯝꯅꯤꯡꯉꯦꯗ, ꯍꯌꯦꯡ ꯐꯖꯅ ꯈꯟꯅꯕ ꯌꯥꯕꯁꯤꯗ ꯅꯪꯅ ꯅꯪꯍꯧꯔꯣꯏ ꯃꯇꯥꯒꯨꯝ꯫" "ꯃꯄꯥ, ꯌꯦꯡꯉꯨ ꯍꯥꯏꯕꯅꯦ꯫" "ꯃꯃꯥ, ꯅꯪꯅ ꯁꯤꯜꯂꯤ ꯂꯥꯡꯂꯤꯕ ꯃꯊꯦꯜ ꯂꯨꯀꯣꯏ ꯃꯅꯥ ꯃꯁꯤꯡꯁꯦ, ꯃꯁꯤꯗꯤ ꯌꯥꯝꯃꯟꯗ꯭ꯔꯣ? ꯂꯩꯔꯤꯕ ꯇꯔꯦꯠ ꯁꯦꯟꯁꯤꯅꯕꯨ ꯀꯣꯟꯕꯨ ꯀꯣꯟꯅꯒꯗ꯭ꯔꯅꯦ ꯅꯪꯕꯣ?" "ꯑꯗꯨꯗꯤ ꯀꯔꯤ ꯀꯔꯤ ꯂꯧꯊꯁꯤꯒꯦ ꯅꯤꯄꯥ? ꯑꯩꯗꯤ ꯉꯝꯂꯒꯗꯤꯅꯦ, ꯑꯣꯟꯊꯣꯛꯅ ꯌꯥꯝꯅ ꯀꯠꯆꯅꯤꯡꯕꯅꯤ ꯑꯩꯗꯤ꯫" "ꯃꯃꯥ, ꯑꯗꯨꯒꯤꯗꯤ ꯑꯩꯁꯨ ꯀꯠꯅꯤꯡꯂꯤꯕꯅꯤ꯫ ꯑꯗꯨꯕꯨ ꯏꯕꯦꯟ ꯏꯃꯣꯏꯅꯨꯅ ꯊꯧꯖꯥꯟꯕꯤꯔꯒꯅꯦ, ꯍꯌꯦꯡꯋꯥꯏ ꯇꯔꯦꯠ ꯁꯦꯟ ꯌꯥꯝ ꯄꯥꯏꯔꯕ ꯀꯥꯟꯗ ꯃꯌꯥꯝ ꯀꯠꯂꯒ ꯂꯣꯏꯔꯦꯗꯅ꯫ ꯍꯧꯖꯤꯛꯀꯤꯗꯤ ꯊꯃꯣꯏꯗ ꯁꯦꯡꯅ ꯄꯥꯛꯅ ꯄꯥꯛꯅꯒ ꯀꯠꯁꯤꯀꯣ꯫" "ꯍꯣꯏ, ꯍꯣꯏ, ꯃꯄꯥ꯫" ꯑꯁꯨꯝꯅ ꯃꯇꯩ ꯃꯅꯥꯎꯗꯨ ꯋꯥ ꯈꯟꯅꯔꯕ ꯃꯇꯨꯡꯗ ꯏꯔꯦꯟꯖꯅ ꯈꯣꯝꯂꯦꯟ ꯇꯨꯡꯍꯨꯟ ꯇꯥꯟꯈ꯭ꯔꯦ꯫ ꯑꯍꯤꯡꯒꯤ ꯄꯨꯡ 12 ꯇꯥꯔꯛꯄ ꯃꯇꯝ ꯑꯗꯨꯗ ꯃꯇꯩ ꯃꯅꯥꯎ ꯇꯨꯝꯗ꯭ꯔꯤ ꯌꯨꯝ ꯊꯪꯅꯕꯒꯤ ꯀꯩꯅ꯭ꯌꯥꯍꯟꯕꯤ ꯑꯃꯗꯤ ꯂꯨꯈꯣꯏ ꯃꯅꯥ ꯊꯥꯡꯒꯠꯇꯅ ꯇꯥꯔꯤ, ꯎꯏ ꯎꯏꯗꯅ꯫ ꯃꯇꯝ ꯑꯁꯤꯗ ꯉꯔꯥꯡꯒꯤ ꯃꯇꯥꯎꯒꯨꯝ ꯀꯣꯛ, ꯀꯣꯛ, ꯀꯣꯛ ꯍꯥꯏꯗꯅ ꯆꯩꯁꯨ ꯁꯨꯔꯒ ꯌꯨꯝ ꯑꯁꯤꯒꯤ ꯑꯀꯣꯏꯕꯗ ꯆꯠꯄꯒꯤ ꯃꯈꯣꯜ ꯇꯥꯔꯛꯂꯤ꯫ ꯃꯇꯩ ꯃꯅꯥꯎꯗꯣ ꯏꯪꯒꯤꯠ ꯈꯛꯇꯃꯛ ꯄꯤꯅꯔꯦ ꯍꯥꯏꯔꯒ ꯄꯔꯞ ꯄꯔꯞ ꯊꯣꯛꯂꯛꯏ꯫ ꯀꯔꯣꯝ ꯃꯥꯏꯀꯩꯗꯅꯣ ꯊꯣꯔꯛꯂꯤꯕ? ꯆꯥꯛꯈꯨꯝꯒꯤ ꯊꯣꯡ ꯍꯥꯡꯇꯣꯛꯂꯤꯕ ꯑꯗꯣꯝꯗꯅꯤ꯫ ꯊꯣꯡꯖꯤꯟ ꯄꯥꯟꯗꯨꯗ ꯂꯨꯝꯂꯒ ꯊꯣꯡꯖꯤꯟꯗꯨꯗꯒꯤ ꯀꯥꯟꯁꯤꯜꯂꯒ ꯆꯪꯂꯛꯄ꯭ꯔꯥ ꯍꯥꯏꯗꯅ ꯌꯦꯡꯂꯤ꯫ ꯎꯔꯦ, ꯃꯈꯣꯏ ꯑꯅꯤꯃꯛ ꯃꯊꯨꯟ ꯑꯣꯟꯁꯤꯜꯂꯒ ꯃꯈꯣꯏꯒꯤ ꯆꯥꯛꯈꯨꯝꯒꯤ ꯊꯣꯡ ꯃꯄꯥꯗꯨꯗ ꯃꯄꯥꯜꯗ ꯂꯦꯞꯄꯒ ꯂꯩꯔꯤꯕꯗꯨ ꯃꯁꯥ ꯄꯨꯝꯅꯃꯛ ꯑꯉꯧꯕ ꯐꯤꯅ ꯂꯩꯇꯦꯡꯂꯒ ꯆꯩꯁꯨ ꯁꯨꯕ ꯍꯅꯨꯕꯤꯒꯤ ꯃꯑꯣꯡ ꯃꯥꯟꯕ ꯑꯃꯈꯛ꯫ ꯃꯃꯥꯏꯗꯨ ꯑꯣꯟꯁꯤꯜꯂꯛꯄ ꯅꯠꯇꯕꯅꯤꯅ ꯎꯗꯦ꯫ ꯀꯩꯅ꯭ꯌꯥꯍꯟꯕꯤꯅ, "ꯃꯄꯥ, ꯌꯦꯡꯉꯨ ꯇꯨ, "ꯆꯪꯉꯛꯀꯗꯧꯔꯦ, ꯆꯪꯉꯛꯀꯗꯧꯔꯦ꯫ ꯑꯩꯈꯣꯏꯅꯤ ꯂꯩꯕꯁꯤꯗ ꯏꯀꯥꯏꯗꯅꯒ ꯇꯧꯔꯤꯕ ꯖꯥꯠꯂꯣ ꯃꯁꯤꯕꯣ?" "ꯉꯥꯏꯍꯥꯛꯇꯪ ꯉꯥꯏꯈꯣ, ꯀꯩꯗꯧꯔꯒꯦ ꯃꯃꯥ ꯅꯪꯕꯣ? ꯑꯃꯨꯛꯇꯪꯗꯤ ꯉꯥꯏꯈꯣ꯫ ꯁꯤ, ꯃꯁꯤꯕꯨ ꯑꯩ ꯊꯣꯛꯈ꯭ꯔꯦꯅꯦ, ꯃꯅꯤꯡ ꯑꯁꯣꯝꯗ ꯆꯪꯈ꯭ꯔꯦꯅꯦ꯫ ꯂꯥꯛꯎꯅꯦ ꯅꯪꯕꯣ꯫ ꯊꯥꯕꯜꯁꯨ ꯐꯔꯤ, ꯀꯔꯤꯁꯨ ꯇꯧꯔꯣꯏ, ꯂꯥꯛꯎꯅꯦ ꯅꯪꯕꯣ꯫" ꯃꯇꯩ ꯃꯅꯥꯎ ꯑꯅꯤꯃꯛꯇꯣ ꯄꯔꯞ ꯄꯔꯞ ꯊꯣꯛꯂꯛꯏ꯫ ꯑꯗꯨꯒ ꯌꯦꯡꯕ ꯃꯇꯝꯗ ꯃꯈꯣꯏꯒꯤ ꯃꯅꯤꯡꯒꯤ ꯋꯥꯄꯜ ꯄꯔꯦꯡ ꯑꯗꯣꯝꯗ ꯇꯞꯅ ꯇꯞꯅ ꯀꯥꯐꯩ ꯀꯥꯐꯩ ꯆꯪꯁꯤꯟꯈꯤꯕꯗꯨ ꯎꯏ꯫ ꯂꯨꯈꯣꯏ ꯃꯆꯤꯜꯗ ꯈꯪꯍꯥꯏ ꯍꯥꯏꯗꯣꯛꯈꯤ, "ꯏꯃꯣꯏꯅꯨ ꯏꯃꯥ, ꯂꯦꯡꯁꯤꯟꯕꯤꯔꯛꯎ!" ꯃꯗꯨꯗꯒꯤ ꯃꯍꯥꯛꯀꯤ ꯅꯨꯄꯤ ꯀꯩꯅꯥꯍꯟꯕꯤꯅ, "ꯀꯔꯤꯅꯣ ꯅꯤꯄꯥ?" ꯍꯥꯏꯗꯅ ꯃꯍꯥꯛꯀꯤ ꯅꯤꯄꯥꯒꯤ ꯃꯈꯨꯠꯇ ꯄꯥꯏꯔ ꯈꯪꯆꯤꯡ ꯆꯤꯡꯏ꯫ ꯊꯥꯡꯅ ꯃꯤꯀꯨꯞꯇ ꯃꯇꯩ ꯃꯅꯥꯎꯅ ꯑꯣꯟꯊꯣꯛꯂꯨꯕ ꯃꯇꯝꯗ ꯀꯅꯥꯁꯨ ꯑꯃꯨꯛ ꯂꯩꯔꯝꯗ꯭ꯔꯦ꯫ "ꯑꯦ, ꯍꯧꯖꯤꯛꯀꯤꯗꯣ ꯀꯗꯥꯏ ꯆꯠꯈ꯭ꯔꯕ ꯃꯃꯥ? ꯍꯩ, ꯁꯦ, ꯐꯤꯗꯣ ꯄꯥꯏꯔꯛꯑꯣ꯫ ꯁꯦ, ꯐꯤꯗꯣ꯫ ꯁꯤ ꯂꯩꯔꯦ, ꯁꯤ ꯂꯩꯔꯦ ꯃꯄꯥ꯫ ꯍꯟꯗꯛ ꯎꯕꯒꯗꯤꯅꯦ, ꯆꯣꯡꯁꯤꯜꯂꯒ ꯐꯥꯔꯒꯗꯕꯅꯤ꯫ ꯆꯥꯛꯈꯨꯝꯁꯤꯗ ꯊꯝꯃꯒꯅꯦ, ꯊꯣꯡ ꯁꯦꯠꯅ ꯂꯣꯟꯁꯤꯜꯂꯒ ꯊꯝꯂꯒꯗꯕꯅꯤꯀꯣ꯫ ꯊꯣꯛꯄ ꯌꯥꯈꯤꯗ꯭ꯔꯦ ꯃꯃꯥ꯫ ꯍꯌꯦꯡꯗꯤ ꯌꯨꯝꯊꯪꯅꯕ ꯂꯥꯏꯔ ꯆꯨꯗꯠꯅꯕꯁꯤꯗ ꯑꯃꯨꯛ ꯆꯪꯉꯨꯗꯅ ꯑꯩꯈꯣꯏꯅꯤ ꯑꯔꯦꯝꯕ ꯇꯥꯗꯧꯔꯤ꯫" "ꯀꯔꯤꯁꯨ ꯈꯜꯂꯨꯅꯨ, ꯀꯩꯗꯧꯔꯕꯒꯦ ꯃꯄꯥ? ꯑꯗꯨꯒꯤꯕꯣ ꯑꯩꯈꯣꯏꯅ ꯑꯗꯨꯝ ꯍꯦꯟꯗꯧꯔꯕꯅꯤ꯫ ꯁꯅꯥꯒꯤ ꯃꯤꯇꯝꯁꯨ ꯁꯥꯕꯤꯔꯤꯕ, ꯄꯣꯠꯂꯝ ꯆꯩꯔꯝꯁꯨ ꯃꯅꯤꯡ ꯇꯦꯡꯉꯩ ꯀꯠꯄꯤꯔꯤꯕ ꯑꯁꯤꯗꯕꯨ ꯑꯩꯈꯣꯏ ꯀꯔꯤꯒꯤ ꯊꯧꯖꯥꯜꯂꯣꯏꯗꯧꯔꯤꯕꯅꯣ? ꯂꯥꯎ, ꯂꯥꯎ, ꯆꯪꯉꯁꯤ꯫" ꯁꯨꯝꯅ ꯃꯈꯣꯏꯅꯤ ꯆꯪꯈꯤꯕꯒ ꯃꯈꯣꯏꯅꯤꯒꯤꯅꯦ ꯂꯦꯞꯂꯝꯂꯤꯕ ꯃꯐꯝ ꯑꯗꯨꯗ ꯐꯤꯕꯝ ꯃꯑꯣꯡ ꯑꯗꯨ ꯍꯅꯨꯕꯤꯒꯤ ꯃꯑꯣꯡ ꯃꯥꯟꯅ ꯌꯦꯡꯉꯒ ꯂꯩꯍꯧꯏ꯫ ꯃꯥꯏꯊꯣꯡ ꯑꯗꯨꯗꯁꯨ ꯅꯣꯛꯃꯤ ꯅꯣꯛꯃꯤ꯫ ꯃꯊꯪꯒꯤ ꯑꯌꯨꯛ ꯌꯦꯟꯗꯥ ꯑꯉꯟꯕꯗꯅꯤ꯫ ꯃꯍꯧꯁꯥꯒꯤ ꯇꯧꯔꯤꯕꯗꯨꯗꯒꯤ ꯍꯦꯟꯅ ꯉꯁꯤꯅ ꯉꯔꯥꯡ ꯅꯨꯃꯤꯗꯥꯡꯁꯨ ꯋꯥꯏ ꯁꯤꯠ ꯅꯥꯟꯅ ꯇꯩꯊꯣꯛꯈꯤ꯫ ꯉꯁꯤꯁꯨ ꯁꯤꯠ ꯅꯥꯟꯅ ꯑꯃꯨꯛ ꯄꯥꯛꯅ ꯁꯨꯃꯥꯡꯗꯨꯃ ꯁꯤꯟꯕ ꯊꯨꯡꯅ ꯃꯥꯡꯒꯣꯜ ꯏꯃꯨꯡ ꯃꯅꯨꯡ ꯁꯤꯠ ꯅꯥꯟꯅ ꯇꯩꯊꯣꯛꯂꯤ꯫ ꯑꯗꯨꯒ ꯃꯍꯥꯛꯅ ꯇꯩꯔꯤꯕ ꯅꯨꯔꯥ ꯑꯗꯨꯕꯨꯁꯨ ꯇꯩꯕ ꯂꯣꯏꯔꯦ ꯍꯥꯏꯔꯕ ꯃꯇꯝꯗ ꯐꯖꯅ ꯁꯨꯗꯣꯛ ꯆꯥꯝꯊꯣꯛꯂꯒ ꯅꯨꯔꯥ ꯆꯐꯨꯗ ꯏꯟꯊꯤꯖꯅ ꯍꯥꯞꯂꯒ ꯃꯐꯝ ꯆꯥꯅ ꯍꯦꯛ ꯎꯔꯣꯏꯗꯕ ꯀꯥꯆꯤꯜ ꯑꯃꯗ ꯃꯁꯥ ꯅꯥꯟꯅ ꯅꯨꯔꯥ ꯑꯗꯨꯕꯨ ꯊꯝꯂꯤ꯫ ꯑꯗꯨꯒ ꯁꯨꯃꯥꯡ ꯊꯦꯂꯣꯡ ꯁꯤꯠꯅꯤꯡꯉꯥꯏ ꯎꯔꯣꯡ ꯁꯨꯝꯆꯤꯠ ꯑꯃꯗꯤ ꯏꯃꯨꯡ ꯃꯅꯨꯡ ꯁꯤꯠꯅꯤꯡꯉꯥꯏ ꯋꯥꯏꯔꯣꯡ ꯁꯨꯝꯆꯤꯠ ꯑꯅꯤꯃꯛꯄꯨꯁꯨ ꯇꯔꯨ ꯇꯅꯥꯟꯅ ꯑꯃꯣꯠ ꯑꯀꯥꯏꯗꯨꯕꯨ ꯁꯦꯡꯗꯣꯛꯄꯤꯔꯒ ꯎꯔꯣꯏꯗꯕ, ꯈꯪꯂꯣꯏꯗꯕ ꯀꯥꯆꯤꯟ ꯀꯣꯌꯥꯗ ꯃꯁꯥ ꯅꯥꯟꯅ ꯍꯦꯛ ꯊꯝꯕꯤ꯫ ꯉꯁꯤꯗꯤ ꯅꯣꯡꯗ꯭ꯔꯦꯟꯁꯨ ꯂꯥꯏ ꯅꯨꯃꯤꯠꯅꯤ ꯍꯥꯏꯗꯨꯅ ꯊꯕꯛ ꯆꯠꯇ꯭ꯔꯤ꯫ ꯑꯌꯨꯛ ꯉꯟꯇꯥꯗꯒꯤ ꯃꯍꯥꯛꯁꯨ ꯁꯤꯡꯒꯪ ꯈꯥꯏꯗꯨꯅ ꯏꯔꯨ ꯃꯥꯏꯊꯖꯗꯨꯅ ꯇꯧꯒꯗꯕ ꯏꯃꯨꯡ ꯑꯁꯤꯒꯤ ꯇꯧꯖꯩ꯫ ꯃꯆꯥ ꯑꯅꯤꯕꯨꯁꯨ ꯑꯌꯨꯛ ꯉꯟꯇꯥꯁꯤꯗ ꯏꯔꯨ ꯁꯦꯡꯅ ꯂꯨꯖꯊꯣꯛꯄꯤꯔꯤ꯫ ꯅꯣꯡꯗ꯭ꯔꯦꯟꯅ, "ꯃꯃꯥ, ꯅꯪꯅ ꯅꯨꯔꯥ ꯆꯐꯨ ꯑꯗꯨꯒ ꯁꯨꯝꯆꯤꯠꯅꯆꯤꯡꯕ ꯃꯐꯝ ꯆꯥꯅ ꯆꯥꯅ ꯇꯔꯨ ꯇꯅꯥꯟꯅ ꯉꯁꯤ ꯊꯝꯂꯤꯕꯁꯤꯕꯨ?" "ꯃꯄꯥ, ꯑꯩꯈꯣꯏꯒꯤ ꯑꯃꯥꯡ ꯑꯁꯣꯏ ꯁꯤꯠ ꯁꯦꯡꯅꯤꯡꯉꯥꯏ ꯑꯣꯏꯔꯤꯕ ꯅꯨꯔꯥ ꯆꯐꯨ, ꯅꯨꯔꯥ ꯑꯃꯗꯤ ꯁꯨꯝꯆꯤꯠꯅꯆꯤꯡꯕ ꯃꯐꯝ ꯆꯥꯅ ꯇꯔꯨ ꯇꯅꯥꯟꯅ ꯊꯝꯕꯁꯤꯁꯨ ꯏꯃꯣꯏꯅꯨ ꯏꯃꯥꯅ ꯌꯨꯝꯕꯥꯟ ꯀꯥꯡꯂꯣꯟ ꯇꯥꯛꯄꯗ ꯌꯥꯎꯕ ꯀꯥꯡꯂꯣꯟ ꯑꯃꯅꯤ, ꯅꯨꯄꯥ꯫" "ꯁꯨꯃꯤ, ꯑꯩꯒꯤ ꯅꯨꯄꯤꯁꯦ ꯑꯣꯟꯊꯣꯛꯅ ꯍꯩꯈ꯭ꯔꯦꯗ꯫ ꯈꯪꯈ꯭ꯔꯦꯗꯀꯣ꯫ ꯍꯅꯨꯕꯤꯅ ꯑꯣꯜꯂꯛꯄꯁꯦ ꯃꯉꯥꯏꯔꯦꯕ꯫" "ꯑꯗꯨꯝꯅ ꯍꯥꯏꯒꯅꯨ ꯃꯄꯥ꯫ ꯑꯩ ꯅꯨꯡꯉꯥꯏꯖꯗꯦ꯫ ꯄꯤꯛꯂꯤꯉꯩꯗꯒꯤ ꯍꯧꯅ ꯑꯁꯤꯒꯨꯝꯅ ꯏꯃꯨꯡꯒꯤ ꯀꯨꯞꯅꯣꯝ ꯂꯥꯏ ꯇꯤꯟꯒꯤ ꯃꯔꯝꯗ ꯌꯥꯝꯅ ꯂꯨꯅ ꯂꯨꯝꯅ ꯂꯧꯖꯔꯛꯄꯤꯅꯤ꯫" ꯆꯔꯩꯍꯟꯅꯁꯨ, "ꯃꯃꯥ, ꯑꯩꯗꯨꯗꯤ ꯑꯩꯁꯨ ꯍꯌꯦꯡꯋꯥꯏ ꯃꯃꯥꯒꯨꯝꯅ ꯇꯧꯒꯦꯀꯣ꯫" "ꯇꯧ, ꯏꯆꯥꯁꯤꯗꯤ꯫" ꯄꯔꯤꯇꯣꯟꯅ ꯑꯃꯨꯛ, "ꯕꯕꯥ, ꯑꯩꯁꯨ ꯍꯌꯦꯡꯋꯥꯏ ꯆꯥꯎꯔꯒ ꯕꯕꯥꯅ ꯊꯕꯛ ꯁꯨꯕꯒꯨꯝꯅ ꯑꯩꯁꯨ ꯅꯨꯡꯇꯤꯒꯤ ꯁꯦꯟ ꯇꯥꯟꯅ ꯁꯨꯒꯅꯤ꯫" ꯍꯥ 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 ꯍꯥꯏꯗꯅ ꯍꯔꯥꯎ ꯇꯌꯥꯝꯅ ꯅꯣꯛꯂꯤ꯫ ꯌꯨꯝꯊꯪꯅꯕꯒꯤꯗꯨꯗꯅ ꯋꯥꯏ ꯁꯤꯠꯀꯅꯤ ꯈꯪꯗꯦ, ꯇꯩꯒꯅꯤ ꯈꯪꯗꯦ, ꯃꯥꯡꯒꯣꯜꯗꯨꯗ ꯎꯔꯥꯎ ꯊꯔꯥꯎꯅ ꯈꯠꯅꯔꯤ꯫ ꯀꯥꯏꯅꯥꯍꯟꯕꯤꯅ, "ꯅꯤꯄꯥ ꯅꯪꯅ ꯑꯁꯨꯛ ꯌꯥꯝꯅ ꯄꯪꯕꯁꯤꯕꯨ ꯀꯔꯤꯅꯣ ꯍꯥꯏꯕꯅꯤꯗ? ꯍꯥ? ꯉꯥꯗꯣ ꯈꯔ ꯌꯥꯝꯅ ꯀꯟꯁꯤꯜꯂꯝꯃꯨ ꯍꯥꯏꯔꯒ ꯀꯦꯖꯤ 10ꯗꯨ ꯀꯣꯟꯅꯔꯣꯏ ꯍꯥꯏꯔꯤꯁꯤꯕꯨ ꯀꯔꯤꯅꯣ?" "ꯃꯃꯥ, ꯑꯩꯁꯨ ꯍꯥꯏꯔꯤꯕꯅꯤꯅꯦ꯫ ꯑꯗꯨꯗꯤ ꯌꯥꯝꯃꯟꯈ꯭ꯔꯦ꯫ ꯀꯔꯤ ꯇꯧꯗꯣꯔꯤꯕꯅꯣ? ꯎꯁꯣꯞ ꯂꯥꯡꯗꯣꯔꯤꯕꯅꯦꯅ ꯍꯪꯉꯛꯏꯕꯅꯤꯅꯦ꯫" "ꯑꯗꯨꯗꯤ ꯅꯪꯗꯤ ꯀꯩ ꯍꯥꯏꯔꯝꯃꯤ?" "ꯑꯣ, ꯑꯩꯈꯣꯏ ꯑꯅꯤ ꯈꯛꯇꯗꯒꯤꯅꯤ, ꯂꯥꯏꯗ ꯀꯠꯄꯒꯤꯅꯤ ꯍꯥꯏꯕꯗ, ꯑꯁ, ꯃꯈꯣꯏ ꯃꯤꯌꯥꯝꯅꯕꯨ ꯅꯣꯛꯁꯤꯜꯂꯛꯏꯕꯅꯤꯅꯦ ꯑꯩꯉꯣꯟꯗ꯫ ꯂꯥꯏꯗꯕꯨ ꯑꯗꯨꯛ ꯌꯥꯝꯅ ꯀꯠꯄ ꯍꯧꯅꯕ꯭ꯔꯥꯅ?" "ꯅꯣꯛꯁꯤꯜꯂꯛꯀꯅꯤ, ꯅꯣꯛꯁꯤꯜꯂꯛꯀꯅꯤ꯫ ꯃꯊꯣꯡ ꯃꯔꯝ ꯈꯪꯗꯕ ꯑꯩꯈꯣꯏꯅ ꯇꯧꯔꯤꯗꯣ ꯉꯝꯖꯗꯗꯅ ꯃꯈꯣꯏꯗꯤ ꯅꯣꯛꯂꯤꯕꯅꯤ꯫ ꯀꯅꯥꯅꯕꯨ ꯉꯝꯗꯣꯏꯅꯣ ꯀꯦꯖꯤ 10 ꯀꯠꯄꯗꯣ? ꯑꯩꯈꯣꯏꯗꯕꯨ ꯉꯝꯗꯣꯔꯤꯕꯅꯤ꯫ ꯏꯃꯣꯏꯅꯨ ꯏꯃꯥꯅꯁꯨ ꯌꯦꯅꯈꯥ ꯂꯨꯈꯥꯁꯤꯗ ꯆꯪꯅꯤꯡꯗꯅ ꯀꯣꯏꯁꯦꯟ ꯁꯦꯟꯅꯔꯒ ꯂꯩꯔꯤꯕꯁꯤꯅꯤ꯫" "ꯑꯗꯨꯅꯤ ꯃꯃꯥ, ꯑꯩꯗꯤꯅꯦ, ꯁꯦꯟꯗꯣ ꯈꯔ ꯍꯦꯟꯅ ꯄꯤꯔꯕꯁꯨ ꯁꯔꯨꯛ ꯑꯅꯤ ꯍꯦꯟꯒꯠꯅ ꯄꯤꯒꯦ, ꯉꯥ ꯀꯦꯖꯤ 10 ꯊꯝꯃꯝꯃꯨ ꯍꯥꯏꯗꯨꯅ ꯒꯤꯠ ꯅꯝꯂꯝꯕꯅꯤ꯫ ꯑꯗꯨꯅꯤꯗꯅ꯫ ꯃꯗꯨꯒ ꯌꯥꯔꯝꯗ꯭ꯔꯕꯗꯤ ꯅꯤꯄꯥ ꯅꯪ ꯅꯔꯨꯗꯣ ꯀꯣꯛ ꯀꯩꯅ ꯁꯝ ꯐꯣꯏꯗꯠꯀꯗꯕꯅꯤ ꯍꯧꯖꯤꯛ꯫ "ꯍꯣꯏ, ꯍꯣꯏ, ꯃꯃꯥ, ꯑꯗꯨꯒꯤꯗꯤ ꯀꯔꯤꯁꯨ ꯈꯜꯂꯨꯔꯅꯨ꯫ ꯍꯣꯔꯦꯟ ꯌꯥꯆꯪꯂꯛꯄꯗꯅꯦ, ꯑꯩꯅ 7 ꯁꯦꯟꯁꯨ ꯈꯔ ꯍꯥꯞꯀꯠꯅ ꯄꯤꯒꯦ ꯍꯥꯏꯔꯕꯅꯤꯅ, ꯃꯈꯣꯏꯅ ꯑꯣꯏꯅ ꯉꯥ ꯀꯦꯖꯤ 10ꯗꯣ ꯊꯤꯜꯂꯛꯀꯦ ꯍꯥꯏꯍꯧꯔꯕꯅꯤ꯫" ꯅꯨꯡꯊꯤꯜ ꯋꯥꯏꯔꯝꯒꯤ ꯃꯇꯝ ꯑꯣꯏ꯫ ꯃꯁꯥꯗꯣ ꯐꯅꯦꯛ ꯐꯤꯗꯣꯜ ꯐꯖꯅ ꯆꯤꯡꯈꯠꯅ ꯁꯦꯠꯂꯦ ꯍꯥꯏꯔꯒ, ꯀꯣꯛ ꯃꯔꯨ ꯃꯁꯝ ꯑꯗꯣ ꯑꯁꯦꯡꯕ ꯐꯤ ꯑꯃꯅ ꯏꯔꯦꯟꯖꯅ ꯀꯨꯞꯁꯤꯜꯂꯒ ꯂꯥꯏꯒꯤ ꯊꯕꯛ ꯍꯧꯖꯤꯛꯇꯒꯤ ꯇꯧꯕ ꯍꯧꯈ꯭ꯔꯦ꯫ ꯅꯣꯡꯗ꯭ꯔꯦꯟꯅ, "ꯃꯃꯥ, ꯄꯣꯠꯂꯝ ꯆꯩꯔꯝꯗꯨꯕꯨ ꯂꯩꯍꯧꯔꯨꯕꯅ ꯐꯒꯗ꯭ꯔꯅꯦ?" "ꯏꯄꯥ, ꯉꯥꯏꯍꯥꯛꯇꯪ ꯂꯩꯔꯒ ꯂꯩꯕ ꯆꯠꯂꯁꯤ, ꯍꯧꯖꯤꯛꯇꯤ ꯉꯟꯃꯜꯂꯤꯗ꯫" "ꯂꯥꯏ ꯅꯨꯃꯤꯠꯅꯤꯅꯅꯦ ꯃꯃꯥ, ꯀꯩꯊꯦꯜꯗ ꯃꯤꯅ ꯖꯧ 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 ꯌꯣꯝꯁꯤꯟꯅꯗꯧꯔꯤꯕꯅꯤ꯫ ꯑꯗꯨꯅꯅꯤ ꯑꯩꯅ ꯉꯟꯅ ꯆꯠꯅꯤꯡꯂꯤꯕꯁꯤ꯫" "ꯍꯣꯏ, ꯑꯗꯨꯕꯨꯗꯤ ꯆꯨꯝꯕ ꯃꯄꯥ꯫ ꯑꯗꯨꯕꯨ ꯃꯁꯤꯇꯪ ꯍꯥꯟꯅ ꯂꯣꯏꯁꯤꯜꯂꯝꯈꯤꯁꯦ ꯇꯧꯕꯅꯤ꯫ ꯏꯕꯦꯟ ꯏꯃꯣꯏꯅꯨ ꯈꯛꯇꯗꯒꯤ ꯀꯠꯀꯗꯕ ꯅꯠꯇꯦ꯫" "ꯑꯗꯨꯗꯤ ꯀꯔꯤ ꯀꯔꯤꯅꯣ ꯀꯠꯇꯣꯔꯤꯕꯁꯤꯕꯣ?" "ꯏꯄꯥ, ꯂꯥꯏꯅꯤꯡꯊꯧ ꯁꯅꯥꯃꯍꯤꯗꯁꯨ ꯑꯊꯦꯟ ꯄꯣꯠ ꯑꯃꯁꯨ ꯀꯠꯅꯤꯡꯏ꯫" "ꯏ, ꯀꯔꯤ ꯀꯔꯤ ꯄꯣꯠꯂꯝ ꯂꯥꯏꯅꯤꯡꯊꯧꯗ ꯑꯊꯦꯟ ꯄꯣꯠ ꯀꯠꯀꯗꯣꯔꯤꯕ?" "ꯀꯠꯀꯗꯣꯔꯤꯕ ꯄꯣꯠꯂꯝ ꯈꯨꯗꯤꯡꯃꯛ ꯃꯩ ꯆꯪꯗꯕ ꯑꯣꯏꯒꯗꯕꯅꯤ ꯏꯄꯥ꯫ ꯅꯨꯃꯤꯠꯁꯤꯗ ꯀꯠꯄ ꯄꯣꯠꯂꯝꯁꯤꯡꯗꯤ ꯂꯐꯣꯏ ꯆꯪ ꯊꯣꯛꯄ ꯍꯩ ꯑꯣꯏꯔꯒꯅ ꯑꯍꯨꯝ ꯅꯠꯇ꯭ꯔꯒꯅ ꯃꯉꯥꯅꯆꯤꯡꯕ ꯆꯪ ꯊꯣꯛꯄ ꯃꯁꯤꯡꯗ ꯀꯠꯄ꯫ ꯀꯠꯂꯤꯕ ꯄꯣꯠꯂꯝ ꯈꯨꯗꯤꯡꯃꯛꯇꯣ ꯂꯥꯏꯅꯤꯡꯊꯧ ꯁꯅꯥꯃꯍꯤꯗ ꯍꯩ ꯅꯠꯇ꯭ꯔꯒꯅ ꯄꯣꯠꯂꯝ ꯑꯗꯨꯒꯤ ꯃꯈꯣꯛꯇꯨꯅ ꯑꯣꯟꯁꯤꯟꯗꯨꯅ ꯊꯝꯒꯗꯕꯅꯤ ꯏꯄꯥ꯫ ꯃꯩꯔꯥ ꯑꯃ ꯅꯠꯇ꯭ꯔꯒ ꯑꯍꯨꯝ ꯀꯠꯄꯁꯨ ꯌꯥꯏ꯫ ꯙꯨꯞ ꯊꯥꯎꯃꯩꯒꯤ ꯃꯊꯧꯁꯨ ꯇꯥꯗꯦ꯫ ꯅꯨꯃꯤꯠꯁꯤꯗꯅꯦ ꯑꯩꯈꯣꯏꯅ ꯁꯣꯟꯒꯗꯕ ꯂꯥꯏꯁꯣꯟ ꯊꯣꯏꯗꯣꯛꯄ ꯀꯔꯤꯁꯨ ꯂꯩꯇꯤꯌꯦ ꯏꯄꯥ꯫ ꯇꯧꯕꯇꯕꯨ ꯂꯥꯏꯅꯤꯡꯊꯧ ꯁꯅꯥꯃꯍꯤꯗ ꯑꯩꯈꯣꯏꯅ ꯅꯥꯗ ꯌꯦꯛꯇꯅ ꯄꯨꯟꯁꯤ ꯅꯨꯡꯁꯥꯡꯅ ꯄꯥꯟꯕ, ꯋꯥꯠꯇ ꯄꯥꯗꯕ ꯑꯣꯏꯍꯟꯕꯤꯌꯨ ꯍꯥꯏꯕ ꯑꯁꯤꯅꯆꯤꯡꯕ ꯅꯤꯖꯒꯗꯕꯅꯦ꯫" "ꯆꯨꯝꯃꯤꯗꯅ ꯑꯩꯒꯤ ꯅꯨꯄꯤꯅ ꯍꯥꯏꯕꯁꯨ꯫ ꯑꯩꯗꯤ ꯌꯨꯝꯒꯤ ꯀꯨꯞꯅꯣꯝ ꯂꯥꯏ ꯇꯤꯟꯒꯤ ꯃꯔꯝꯗ ꯄꯨꯡꯀꯥꯎ ꯀꯥꯎꯔꯨꯔꯦꯗꯅ, ꯂꯩꯇ ꯂꯥꯏꯔ ꯊꯤꯔꯒ ꯆꯠꯂꯤꯉꯩꯗ꯫ ꯍꯥꯏꯁꯨ ꯍꯥꯏꯕꯅꯤ ꯅꯨꯄꯤ, ꯉꯥꯏꯍꯥꯛꯇꯪꯒ ꯂꯩꯊꯔꯔꯣꯏꯁꯤꯗ, ꯍꯧꯖꯤꯛ ꯍꯦꯛꯇꯃꯛ ꯆꯠꯂꯁꯤ꯫" "ꯑꯩ ꯂꯣꯏꯁꯤꯜꯂꯛꯈꯤꯒꯦ ꯏꯄꯥ꯫ ꯏꯕꯨꯡꯉꯣ ꯄꯥꯔꯤꯇꯣꯟ, ꯅꯆꯟꯅꯨꯄꯤ ꯆꯔꯩꯍꯟꯒꯅꯦ ꯅꯤꯡꯊꯤꯖꯅ ꯂꯩꯔꯝꯃꯨꯀꯣ꯫" "ꯍꯣꯏ ꯏꯃꯥ, ꯑꯩ ꯏꯆꯟꯒ ꯑꯁꯤꯗ ꯁꯥꯟꯅꯔꯝꯒꯦ꯫ ꯄꯣꯠ ꯆꯩꯒ ꯆꯈꯥꯏꯔꯝꯕ ꯌꯥꯗꯦꯀꯣ ꯏꯃꯥꯒꯤ ꯄꯥꯔꯤ꯫" "ꯆꯈꯥꯏꯔꯝꯃꯣꯏꯌꯦ ꯏꯃꯥ꯫" ꯑꯁꯨꯝꯅ ꯃꯇꯩ ꯃꯅꯥꯎ ꯑꯅꯤꯃꯛꯇꯣ ꯀꯩꯊꯦꯜꯗ ꯀꯥꯈ꯭ꯔꯤ꯫ ꯃꯈꯣꯏ ꯑꯅꯤꯅ ꯀꯩꯊꯦꯜꯗ ꯀꯥꯈ꯭ꯔꯤꯉꯩ ꯃꯆꯥ ꯑꯅꯤꯅ ꯃꯥꯡꯒꯣꯜꯗꯨꯗ ꯁꯥꯟꯅꯍꯧꯔꯤ꯫ ꯃꯇꯝ ꯑꯁꯤꯗ ꯃꯤꯍꯧ ꯆꯥꯎꯕꯤ ꯐꯅ ꯂꯩꯔꯕꯁꯨ ꯃꯤꯕꯨ ꯀꯜꯂꯛꯄ ꯌꯦꯡꯊꯤꯕꯗ ꯄꯣꯛꯄꯤ ꯂꯨꯈꯣꯏ ꯑꯃꯗꯤ ꯀꯩꯉꯥꯍꯟꯕꯤ ꯃꯇꯩ ꯃꯅꯥꯎꯗꯣ ꯁꯝꯕꯜꯗꯒꯤ ꯂꯤꯊꯣꯔꯛꯂꯦ ꯍꯥꯏꯔꯒ ꯆꯦꯞꯊ ꯆꯦꯞꯊꯗꯨꯅ ꯌꯦꯡꯂꯤ꯫ ꯂꯨꯈꯣꯏꯅ, "ꯃꯈꯣꯏꯒꯤꯁꯤꯗꯤ ꯉꯧꯔꯣꯛ ꯉꯧꯏꯅꯦ, ꯃꯈꯣꯏꯒꯤ ꯁꯨꯃꯥꯡꯁꯤꯕꯨ ꯀꯔꯤꯅꯒ ꯇꯩꯕ ꯖꯥꯠꯅꯣ? ꯃꯥꯡꯒꯣꯜꯁꯨ ꯃꯉꯥꯏ ꯁꯤꯠ ꯅꯥꯟꯗ꯭ꯔꯅꯦ ꯅꯨꯄꯤ?" "ꯅꯥꯟꯖꯁꯅꯨ ꯀꯩꯅꯣ, ꯃꯣꯏ ꯅꯥꯟꯕꯁꯤꯅ ꯂꯥꯏꯅ ꯍꯦꯛ ꯆꯥꯟꯒꯗ꯭ꯔꯣ? ꯑꯩꯈꯣꯏꯒꯤ ꯄꯣꯠꯂꯝ ꯆꯩꯔꯝ ꯃꯌꯥꯝ ꯂꯩꯔꯤꯕ ꯁꯅꯥꯒꯤ ꯃꯤꯇꯝ ꯐꯥꯎꯕ ꯁꯥꯕꯤꯔꯤꯕꯁꯤꯗꯅꯤꯅꯦ ꯆꯥꯟꯗꯧꯔꯤꯕꯁꯤ ꯅꯤꯄꯥ꯫" "ꯑꯗꯨꯕꯨꯗꯤ ꯃꯁꯥꯅ ꯇꯥꯕꯅꯤ꯫ ꯑꯗꯨꯕꯨ ꯅꯨꯄꯤ, ꯃꯈꯣꯏꯒꯤꯁꯦ ꯅꯥꯟꯗꯤ ꯅꯥꯜꯂꯤ ꯍꯥꯏ꯫" "ꯑꯣ, ꯂꯩꯍꯧꯔꯣ, ꯃꯣꯏꯁꯤꯗ ꯍꯦꯛ ꯂꯩꯍꯧꯔꯣ꯫" ꯃꯇꯩ ꯃꯅꯥꯎꯅ ꯉꯥꯡꯅꯔꯤꯕꯗꯨ ꯄꯥꯔꯤꯇꯣꯟ ꯑꯃꯗꯤ ꯆꯥꯔꯩꯍꯟꯅꯁꯨ ꯇꯥꯔꯗꯨꯅ ꯄꯥꯔꯤꯇꯣꯟꯅ, "ꯑꯦ, ꯃꯥꯃ, ꯏꯅꯦ, ꯃꯥꯃ, ꯏꯅꯦꯗꯤ ꯀꯩꯗꯧꯔꯤꯅꯣ? ꯏꯪꯈꯣꯟꯗꯒꯤ ꯑꯩꯈꯣꯏꯒꯤ ꯑꯦꯟꯁꯥꯡ ꯍꯦꯛꯏꯔꯣ?" "ꯑꯦ, ꯋꯥ ꯊꯣꯛꯅꯕ ꯇꯥꯔꯦꯅꯦ ꯅꯤꯄꯥ꯫" "ꯅꯠꯇꯦ, ꯅꯠꯇꯦ, ꯅꯈꯣꯏꯒꯤ ꯑꯦꯟꯁꯥꯡꯁꯦ ꯑꯩꯈꯣꯏ ꯍꯦꯛꯆꯔꯣꯏ, ꯆꯥꯕꯗ ꯂꯩꯊꯨꯡꯗꯨꯝ ꯊꯨꯡꯗꯧ ꯃꯥꯜꯂꯤ꯫ ꯆꯠꯁꯤ ꯂꯥꯎ ꯅꯤꯄꯥ꯫" ꯍꯤ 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 ꯍꯥꯏꯗꯨꯅ ꯑꯉꯥꯡ ꯃꯆꯥ ꯑꯅꯤꯃꯛꯇꯨ ꯅꯣꯛꯅꯍꯧꯏ꯫ ꯃꯈꯣꯏ ꯑꯅꯤꯗꯤ ꯑꯉꯥꯡ ꯑꯗꯨꯅꯒ ꯅꯣꯛꯍꯧꯕꯗꯨꯗ ꯈꯣꯏꯗꯧ ꯄ꯭ꯔꯤꯠ ꯄ꯭ꯔꯤꯠ ꯊꯤꯠꯂꯤ꯫ ꯃꯄꯨꯔꯣꯏꯕꯗꯨ ꯆꯤꯡꯂꯒ ꯄꯣꯔꯛꯂꯒ, "ꯅꯤꯄꯥ, ꯅꯪꯕꯨ ꯈꯔ ꯊꯨꯅ ꯍꯥꯏꯔꯨꯆꯣ ꯍꯥꯏꯕꯅꯦ꯫ ꯉꯥꯗꯣ ꯃꯤꯅ ꯂꯣꯏꯅ ꯂꯧꯅꯈꯤꯕ ꯇꯥꯔꯦꯅꯦ꯫ ꯁꯦꯟꯅ ꯌꯥꯔꯛꯇꯕ ꯃꯇꯥꯡꯁꯨ ꯂꯩꯕꯅꯤꯀꯣ꯫" "ꯍꯣꯏ ꯅꯨꯄꯤ, ꯉꯥꯗꯨ ꯂꯧꯔꯨꯔꯒꯦ꯫ ꯑꯗꯨ ꯅꯪ ꯏꯔꯨꯖꯔꯔꯣꯏꯗ꯭ꯔꯣ ꯉꯁꯤꯁꯤꯕꯣ?" "ꯃꯁꯤ ꯅꯤꯄꯥꯁꯤꯃꯀꯣ, ꯃꯁꯤꯁꯤꯃ꯫" "ꯑꯌꯨꯛꯇꯨꯗꯤ ꯑꯩꯅ ꯆꯥꯛ ꯊꯣꯡꯂꯦꯗꯅ, ꯅꯨꯃꯤꯗꯥꯡꯁꯤꯗꯤ ꯂꯥꯏ ꯅꯨꯃꯤꯠꯅꯤ, ꯅꯪꯅ ꯊꯣꯡꯕꯅ ꯐꯠꯇ꯭ꯔꯣ?" "ꯍꯣ, ꯑꯩꯁꯨ ꯈꯪꯉꯦ, ꯑꯩꯁꯨ ꯍꯧꯖꯤꯛ ꯏꯁꯤꯡ ꯑꯁꯥꯕꯁꯤ ꯂꯨꯝꯂꯤꯗꯅ ꯂꯨꯖꯗꯧꯒꯤ꯫ ꯈꯣꯡꯒꯥꯃꯨꯟꯗꯣ ꯕ꯭ꯔꯣꯡ ꯕ꯭ꯔꯣꯡ ꯁꯥꯎꯔꯕꯅꯤ, ꯍꯧꯖꯤꯛ ꯂꯨꯖꯔꯨꯗꯧꯅꯤ꯫ ꯉꯥꯗꯣ ꯑꯃꯨꯛꯇ ꯍꯥꯏꯔꯨꯆꯣ ꯆꯠꯂꯨ, ꯍꯜꯂꯛꯂꯒ ꯅꯪꯁꯨ ꯂꯨꯖꯊꯣꯛꯎ꯫" "ꯍꯣꯏꯅꯦ ꯅꯨꯄꯤ ꯅꯪꯕꯣ꯫ ꯆꯠꯂꯦ, ꯆꯠꯂꯦ꯫ ꯃꯣꯏꯅ ꯍꯥꯟꯈꯤꯕ ꯇꯥꯔꯦ꯫ ꯉꯥ ꯀꯦꯖꯤ 10 ꯂꯧꯍꯧꯔꯒꯦ꯫" ꯍꯥꯏꯗꯅ ꯂꯨꯈꯣꯏꯗꯣ ꯄꯔꯞ ꯄꯔꯞ ꯆꯦꯟꯈ꯭ꯔꯦ꯫ ꯁꯣꯝꯗꯅ ꯀꯩꯊꯦꯜ ꯌꯧꯔꯦ꯫ ꯀꯩꯊꯦꯜꯗꯒꯤ ꯃꯈꯣꯏꯅ ꯄꯨꯖꯔꯤꯕ ꯇꯔꯦꯠ ꯁꯦꯟꯖꯥ ꯑꯗꯨꯅ ꯂꯥꯏꯅꯤꯡꯊꯧꯒꯤ ꯑꯊꯦꯟ ꯄꯣꯠ ꯀꯥꯟꯅꯅꯕ ꯄꯣꯠꯂꯝ ꯆꯩꯔꯝ ꯈꯔ ꯂꯩꯔꯛꯂꯤ꯫ ꯑꯗꯨꯒ ꯏꯃꯣꯏꯅꯨ ꯏꯃꯥꯗ ꯀꯠꯅꯅꯕ ꯂꯨꯄꯥ ꯃꯆꯨ ꯅꯠꯇ꯭ꯔꯒꯅ ꯑꯉꯧꯕ ꯉꯥ ꯈꯜꯂꯒ ꯂꯩꯔꯛꯂꯤ꯫ ꯉꯥ ꯃꯆꯥ ꯑꯃꯅꯤ꯫ ꯏꯪꯈꯣꯜꯗꯒꯤ ꯃꯅꯥ ꯃꯁꯤꯡꯁꯨ ꯈꯔ ꯍꯦꯛꯂꯒ ꯃꯈꯣꯏꯅ ꯊꯧꯅꯤ ꯄꯔꯩ ꯁꯦꯠꯀꯗꯧꯔꯤꯕꯗꯨꯁꯨ ꯍꯥꯞꯆꯔꯤ꯫ ꯅꯨꯃꯤꯗꯥꯡꯒꯤ ꯃꯝꯂꯤ ꯃꯝꯂꯤꯕ ꯃꯇꯝ ꯑꯣꯏꯁꯤꯜꯂꯛꯂꯤ꯫ ꯂꯥꯏ ꯊꯧꯃꯩ ꯐꯖꯅ ꯀꯠꯂꯤ꯫ ꯀꯥꯝꯕꯤ ꯑꯗꯨꯗ ꯃꯤꯡꯀ꯭ꯔꯨꯞ ꯃꯅꯝꯗꯨꯅ ꯋꯥ ꯋꯥ ꯏꯃꯨꯡ ꯃꯅꯨꯡꯁꯨ ꯁꯤꯜꯂꯔꯤ꯫ ꯐꯨꯡꯒꯥ ꯂꯥꯏꯔꯨ ꯑꯗꯨꯗ ꯀꯠꯆꯒꯗꯕ ꯄꯣꯠꯂꯝ ꯆꯩꯔꯝ ꯐꯖꯅ ꯊꯦꯜꯂꯤ꯫ ꯂꯥꯏꯅꯤꯡꯊꯧ ꯃꯍꯥꯛꯀꯤꯁꯨ ꯑꯊꯦꯟ ꯄꯣꯠ ꯀꯥꯖꯔꯦ ꯃꯇꯩ ꯃꯅꯥꯎ꯫ ꯑꯉꯥꯡ ꯑꯅꯤꯃꯛꯇꯨꯁꯨ ꯇꯔꯨ ꯇꯅꯥꯟꯅ ꯃꯆꯤ ꯑꯃꯗ ꯐꯝꯂꯒ ꯃꯃꯥ ꯃꯄꯥꯅ ꯇꯧꯔꯤꯕꯁꯤꯡꯗꯨꯕꯨ ꯃꯃꯨꯠ ꯇꯥꯅ ꯌꯦꯡꯖꯔꯤ꯫ ꯃꯁꯥ ꯁꯤꯠ ꯅꯥꯜꯂꯕ ꯏꯃꯨꯡꯗ ꯀꯔꯤꯒꯨꯝꯕ ꯑꯃꯣꯠ ꯃꯀꯥꯏ ꯃꯆꯦꯠ ꯑꯃꯠꯇꯕꯨ ꯇꯥꯗ꯭ꯔꯕ ꯊꯥꯎꯃꯩ ꯂꯪꯇ꯭ꯔꯤꯛ ꯂꯪꯅ ꯊꯥꯜꯂꯒ ꯆꯥꯛꯈꯨꯝꯗꯨꯗꯒꯤ ꯋꯥ ꯋꯥ ꯃꯩꯈꯨ ꯃꯄꯥꯜꯗꯁꯨ ꯊꯣꯛꯅ ꯆꯥꯛ ꯊꯣꯡꯕ ꯍꯧꯈ꯭ꯔꯦ꯫ ꯊꯧꯅꯤ ꯄꯔꯩ ꯁꯦꯠꯂꯔꯕ ꯃꯇꯨꯡꯗ ꯃꯇꯝ ꯑꯁꯤꯗ ꯀꯔꯤꯒꯨꯝꯕ ꯃꯤꯠꯌꯦꯡ ꯁꯥꯝꯈꯩꯔꯛꯇꯨꯅ ꯂꯥꯏꯔ ꯑꯗꯣꯟ ꯇꯝꯕꯤ ꯃꯈꯣꯏꯒꯤ ꯏꯃꯨꯡ ꯑꯁꯣꯝꯗ ꯃꯃꯣꯟ ꯃꯤꯅꯣꯛ ꯑꯃ ꯅꯣꯛꯅ ꯇꯥꯏꯕꯪ ꯀꯅꯥ ꯎꯍꯟꯗ ꯈꯪꯍꯟꯗ ꯏꯃꯣꯏꯅꯨ ꯏꯃꯥ ꯃꯍꯥꯛ ꯑꯗꯣ ꯇꯞꯅ ꯇꯞꯅ ꯈꯣꯡꯂꯦꯡꯁꯤꯜꯂꯛꯂꯕ ꯑꯣꯏꯔꯦ꯫ ꯍꯦꯛ ꯌꯨꯝ ꯊꯪꯅꯕꯗꯨꯗꯅ ꯉꯥ ꯀꯦꯖꯤ 10 ꯑꯗꯨ ꯃꯐꯝ ꯑꯃꯗ ꯄꯩ, ꯉꯥꯍꯤꯡ ꯃꯅꯝꯅ ꯋꯥ ꯋꯥ, ꯑꯊꯨꯝ ꯑꯍꯥꯎ ꯃꯌꯥꯝꯁꯨ ꯍꯌꯤꯡꯅ ꯋꯥ ꯋꯥ ꯍꯦꯛ ꯏꯟꯈꯩ꯫ ꯁꯅꯥꯒꯤ ꯏꯃꯣꯏꯅꯨ ꯏꯃꯥꯒꯤ ꯃꯤꯇꯝ ꯑꯗꯨꯃꯗꯤ ꯐꯖꯅ ꯈꯤꯜꯂꯤ꯫ ꯐꯨꯡꯒꯥ ꯂꯥꯏꯔꯨ ꯑꯗꯨꯗ ꯃꯩꯁꯨ ꯁꯤꯡꯖꯥꯎ ꯍꯥꯞꯂꯒ ꯒ꯭ꯔꯣꯡ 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 ꯆꯥꯛꯈꯨꯝ ꯑꯗꯨ ꯃꯩꯈꯨꯅ ꯃꯪꯂꯕꯅꯤ꯫ ꯍꯦꯛꯇ ꯄꯣꯠꯂꯝ ꯆꯩꯔꯝꯗꯨꯅ ꯊꯟꯕꯅꯤ꯫ ꯃꯁꯝꯒꯗꯣ ꯏꯊꯥ ꯊꯥꯗꯣꯛꯇꯅ ꯀꯩꯅ꯭ꯌꯥ ꯍꯟꯕꯤ ꯑꯗꯣ ꯐ꯭ꯔꯦ ꯐ꯭ꯔꯦ ꯍꯥꯏꯗꯨꯅ ꯆꯠꯂꯤ꯫ ꯃꯍꯥꯛꯀꯤ ꯅꯨꯄꯥ ꯑꯗꯨꯁꯨ ꯃꯜꯂꯕ ꯁꯨꯅꯤ ꯈꯣꯠꯅꯤ ꯈꯪꯗ꯭ꯔꯕ ꯈꯨꯗꯩ ꯑꯗꯨ ꯃꯁꯦꯠꯅ ꯃꯍꯥꯛꯁꯨ ꯃꯍꯥꯛꯀꯤ ꯅꯨꯄꯤꯅ ꯀꯔꯤ ꯇꯧꯔꯣ ꯍꯥꯏꯒꯗꯕꯅꯣ ꯍꯥꯏꯅ ꯉꯥꯏꯔꯒ ꯂꯩꯔꯤ꯫ ꯃꯇꯝ ꯑꯁꯤꯗ ꯇꯨꯛ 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 ꯍꯥꯏꯗꯨꯅ ꯆꯩꯁꯨ ꯁꯨꯔꯒ ꯌꯨꯝ ꯑꯁꯤꯒꯤ ꯑꯀꯣꯏꯕꯗ ꯆꯠꯄꯒꯤ ꯃꯈꯣꯜꯗꯨ ꯇꯥꯔꯛꯂꯤ꯫ ꯃꯇꯩ ꯃꯅꯥꯎ ꯑꯅꯤꯃꯛ ꯃꯤꯠꯌꯦꯡ ꯇꯝꯅꯩ꯫ ꯃꯈꯣꯏꯒꯤ ꯏꯪꯈꯣꯜꯒꯤ ꯆꯨꯊꯦꯛ ꯑꯁꯤꯗꯁꯨ ꯃꯀꯨꯅ ꯀꯨ ꯀꯨ ꯍꯥꯏꯗꯨꯅ ꯈꯣꯡꯂꯤ꯫ "ꯏꯄꯥ, ꯃꯃꯥꯡ ꯊꯣꯡꯁꯤ ꯍꯥꯡꯗꯣꯛꯂꯨꯔꯣ꯫ ꯃꯃꯥꯡ ꯊꯣꯡꯗ ꯆꯪꯉꯛꯀꯗꯕ ꯑꯣꯏꯔꯝꯅꯤꯌꯦ꯫ ꯊꯣꯡꯁꯤ ꯂꯣꯟꯁꯤꯟꯕꯅꯤꯅꯅꯦ, ꯆꯩꯁꯨ ꯁꯨꯔꯒ ꯆꯠ ꯂꯩꯔꯦ ꯍꯅꯨꯕꯤꯗꯣ꯫ ꯆꯠꯂꯣ, ꯊꯣꯡꯁꯤ ꯍꯥꯡꯗꯣꯛꯎꯔꯣ, ꯆꯠꯂꯣ꯫" "ꯍꯣꯏꯅꯦ, ꯅꯨꯄꯤ ꯅꯪꯕꯣ꯫" ꯄ꯭ꯔꯕꯞ ꯆꯠꯂꯨꯔꯦ ꯍꯥꯏꯔꯒ ꯊꯣꯡꯗꯣ ꯁꯕꯥꯛ ꯐꯪꯉꯩ ꯍꯥꯡꯗꯣꯛꯂꯦ꯫ ꯑꯗꯨꯒ ꯆꯪꯉꯛꯑꯒ, "ꯅꯤꯄꯥ, ꯁꯦ, ꯊꯣꯡꯁꯤ ꯍꯥꯡꯗꯣꯛꯑꯕ ꯅꯠꯇ꯭ꯔꯣ? ꯉꯁꯤꯗꯤꯅꯦ, ꯍꯅꯨꯕꯤꯗꯣ ꯆꯪꯉꯛꯇ꯭ꯔꯤꯐꯥꯎ ꯊꯣꯡꯁꯦ ꯑꯗꯨꯝ ꯍꯥꯡꯗꯣꯛꯀꯗꯕꯅꯤ꯫" "ꯑꯗꯨꯗꯤ ꯅꯨꯄꯤ, ꯑꯩꯗꯤ ꯆꯥꯛ ꯂꯥꯝꯕꯅ ꯂꯣꯏꯔꯦ꯫ ꯍꯩꯠ, ꯆꯥꯛꯀ ꯆꯥꯕ ꯌꯥꯈꯤꯔꯣꯏ꯫ ꯅꯍꯥꯟ ꯃꯈꯩꯒ ꯃꯥꯟꯅꯕ ꯅꯠꯇꯦ꯫ ꯃꯤ ꯆꯥꯛ ꯂꯟ ꯀꯨꯕꯤꯒꯗꯧꯔꯤꯕꯅꯤ ꯍꯧꯖꯤꯛ꯫ ꯑꯍꯣꯡ ꯑꯆꯥꯎ ꯆꯥꯎꯕꯤ ꯍꯅꯨꯕꯤꯁꯦ ꯆꯪꯉꯛꯀꯗꯧꯔꯕꯅꯤ꯫ ꯃꯍꯥꯛꯅ ꯏꯔꯦꯟꯖꯅ ꯐꯝꯗ꯭ꯔꯤ ꯐꯥꯎꯕꯗꯤꯅꯦ, ꯑꯩꯈꯣꯏ ꯉꯁꯤꯗꯤ ꯆꯔꯥ ꯍꯦꯜꯂꯕꯁꯨ ꯍꯦꯟꯗꯣꯛꯁꯤ꯫" ꯉꯥꯁꯤꯡꯁꯤ ꯎꯕꯗ ꯑꯩ ꯇꯤꯟ ꯅꯣꯟꯕꯨ ꯌꯣꯠ ꯇꯧꯍꯩꯗꯦꯅꯦ ꯅꯤꯄꯥ ꯅꯪꯕꯨ, ꯃꯇꯤꯟ ꯌꯣꯠꯂꯦꯒ ꯍꯥꯏꯅꯤ ꯃꯁꯤ, ꯃꯁꯤ, ꯃꯁꯤ꯫ ꯃꯈꯨꯠ ꯑꯗꯨꯅꯒ ꯁꯨꯔꯤ꯫ ꯁꯣꯝꯗꯗꯤ ꯃꯇꯩ ꯃꯅꯥꯎ ꯏꯃꯨꯡ ꯃꯅꯨꯡ ꯑꯗꯣ ꯐꯖꯅ ꯏꯃꯣꯏꯅꯨ ꯏꯃꯥꯒꯤ ꯑꯊꯦꯟꯄꯣꯠ ꯀꯥꯔꯤꯕꯁꯤꯡ ꯑꯗꯣ ꯑꯉꯥꯡꯁꯨ ꯑꯍꯟꯁꯨ ꯑꯃꯃꯝꯇꯪ ꯑꯣꯏꯅ ꯆꯪꯂꯒ ꯈꯨꯔꯨꯝꯂꯕ ꯃꯇꯨꯡꯗ ꯆꯥꯛ ꯌꯦꯟꯁꯥꯡꯒꯤ ꯏꯔꯦꯟꯖꯅ ꯆꯥꯔꯒ ꯅꯤꯡꯊꯤꯖꯅ ꯄꯣꯊꯥꯈ꯭ꯔꯦꯗꯣ꯫ ꯃꯥꯏꯊꯣꯡꯗ ꯃꯃꯣꯟ ꯃꯤꯅꯣꯛ ꯑꯃ ꯇꯝ꯫ ꯑꯗꯨꯕꯨ ꯊꯦꯡꯂꯕ ꯄꯨꯡ 10 ꯍꯦꯟꯈ꯭ꯔ ꯐꯥꯎꯕ ꯍꯧꯖꯤꯛ ꯂꯨꯈꯣꯏ ꯑꯃꯗꯤ ꯀꯩꯅ꯭ꯌꯥꯍꯟꯕꯤ ꯃꯆꯤ ꯐꯥꯎꯕ ꯂꯦꯡꯗꯦ꯫ ꯃꯈꯣꯏ ꯀꯥꯒꯤ ꯊꯣꯡꯖꯤꯟ ꯄꯥꯜ ꯑꯗꯨꯗ ꯂꯨꯝꯂꯒ ꯃꯌꯥꯏ ꯀꯥꯒꯤ ꯊꯣꯡ ꯁꯕꯥꯛ ꯐꯥꯛꯂꯒ ꯍꯥꯡꯗꯣꯛꯂꯤꯕꯗꯨꯗ ꯆꯪꯉꯛꯄ꯭ꯔꯥ ꯍꯥꯏꯗꯅ ꯉꯥꯏꯔꯤ꯫ ꯎꯏꯔꯨꯝ ꯎꯏꯔꯨꯝ ꯇꯧꯏ ꯃꯇꯩ ꯃꯅꯥꯎꯗꯣ꯫ ꯃꯇꯝ ꯑꯁꯤꯗ ꯀꯣꯛ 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 ꯍꯥꯏꯗꯨꯅ ꯆꯩꯁꯨ ꯁꯨꯔꯒ ꯃꯈꯣꯏꯒꯤ ꯃꯃꯥꯡ ꯊꯣꯡ ꯑꯗꯨꯗ ꯃꯈꯣꯡ ꯀꯥꯟꯁꯤꯜꯂꯛꯂꯤ꯫ ꯇꯞꯅ ꯇꯞꯅ ꯀꯥꯟꯁꯤꯟꯈ꯭ꯔꯒ ꯃꯈꯣꯏ ꯆꯥꯛꯈꯨꯝꯒꯤ ꯊꯣꯡꯖꯤꯟ ꯄꯥꯟ ꯌꯧꯁꯤꯟꯈ꯭ꯔꯕ ꯃꯇꯨꯡꯗ ꯃꯇꯩ ꯃꯅꯥꯎ ꯑꯅꯤꯗꯣ ꯎꯏꯔꯨꯝ ꯎꯏꯔꯨꯝ ꯇꯧꯔ ꯃꯃꯤꯠ ꯈꯪꯁꯤꯡ ꯁꯤꯡ꯫ "ꯅꯤꯄꯥ, ꯆꯪꯈ꯭ꯔꯦ, ꯆꯪꯈ꯭ꯔꯦ, ꯑꯩ ꯎꯍꯧꯏ, ꯊꯨ, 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 ꯊꯨ꯫" ꯐꯤ ꯑꯉꯧꯕ ꯉꯥꯛꯇ ꯁꯦꯠꯂꯒ ꯆꯪꯈ꯭ꯔꯤꯕꯗꯨ ꯎꯏ꯫ "ꯆꯠꯂꯨꯅꯦ ꯅꯪꯕꯣ, ꯃꯃꯥꯡ ꯊꯣꯡꯁꯦ ꯂꯣꯟꯁꯤꯜꯂꯨꯔꯦꯅꯦ ꯅꯪꯕꯣ, ꯆꯠꯂꯨ꯫ ꯑꯃꯨꯛ ꯊꯣꯛꯈꯤꯕ ꯇꯥꯔꯦ ꯃꯁꯤ ꯍꯅꯨꯕꯤꯁꯦ꯫" "ꯍꯣꯏꯅꯦ ꯅꯨꯄꯤ꯫" ꯈꯣꯡꯊꯥꯡ ꯃꯈꯣꯜꯒ ꯇꯥꯍꯟꯗꯕꯤ ꯄ꯭ꯔꯞ ꯄ꯭ꯔꯞ ꯊꯣꯛꯂꯒ ꯃꯃꯥꯡ ꯊꯣꯡꯗꯣ ꯇꯞꯅ ꯀꯤ ꯍꯥꯏꯗꯨꯅ ꯂꯣꯟꯁꯤꯜꯂꯤ꯫ ꯃꯇꯩ ꯃꯅꯥꯎꯗꯣ ꯍꯔꯥꯎꯕꯅ ꯂꯨꯇꯣꯟ ꯁꯥꯠꯈ꯭ꯔꯦ꯫ ꯃꯈꯣꯏꯒꯤ ꯏꯃꯨꯡ ꯑꯁꯤ ꯀꯔꯤꯒꯨꯝꯕ ꯃꯑꯣꯡ ꯑꯃꯗꯤ ꯇꯧꯔꯤ, ꯃꯇꯩ ꯃꯅꯥꯎꯅ ꯈꯪꯗ꯭ꯔꯕꯒꯤ ꯋꯥꯅꯤ ꯍꯧꯖꯤꯛꯇꯤ꯫ "ꯅꯨꯡꯉꯥꯏꯔꯦ, ꯉꯁꯤꯗꯤ ꯅꯨꯡꯉꯥꯏꯔꯦ꯫ ꯂꯥꯎꯅꯦ ꯅꯤꯄꯥ ꯅꯪꯕꯣ, ꯏꯃꯣꯏꯅꯨ ꯏꯃꯥꯅ ꯆꯪꯈ꯭ꯔꯤꯕꯗꯣ ꯏꯕꯥꯅꯤ ꯆꯪꯂꯒ ꯈꯣꯏꯔꯝꯂꯨꯁꯤ ꯂꯥꯎꯅꯦ꯫" "ꯃꯃꯥ, ꯉꯥꯏꯍꯥꯛꯇꯪ ꯉꯥꯏꯈꯣ, ꯀꯩꯗꯧꯔꯕꯒꯦ? ꯏꯔꯦꯟꯖꯅꯕꯨ ꯐꯝꯈꯤꯔꯣ꯫" "ꯂꯥꯎ ꯍꯩ!" ꯃꯄꯨꯔꯣꯏꯕꯒꯤ ꯃꯈꯨꯠꯇꯣ ꯄꯥꯏꯔꯒ ꯆꯤꯡꯈꯠꯂꯤ꯫ ꯃꯌꯥꯏ ꯀꯥꯗꯨꯗꯁꯨ ꯁꯨꯝꯆꯤꯠ ꯑꯗꯣ ꯐ꯭ꯔꯪ ꯍꯥꯏꯗꯅ ꯀꯟꯊꯣꯛꯂꯒ ꯉꯥꯔꯒ ꯉꯁꯥꯏ ꯊꯝꯈꯤꯕꯗꯨꯅ ꯍꯧꯖꯤꯛ ꯐꯥꯎ ꯃꯆꯤ ꯂꯦꯡꯗꯅ ꯂꯩ꯫ ꯏꯃꯨꯡ ꯃꯅꯨꯡ ꯋꯥꯏ ꯁꯤꯠꯂꯦꯗꯅ ꯑꯃꯣꯠꯄꯗꯣ ꯄꯦꯛꯊꯣꯛꯂꯒ ꯃꯄꯥꯗ ꯂꯪꯊꯣꯛꯄ ꯅꯠꯇꯦ꯫ ꯏꯃꯨꯡꯒꯤ ꯀꯥꯆꯤꯜ ꯑꯣꯏꯔꯞ ꯇꯧꯕꯗꯨꯗ ꯁꯤꯁꯤꯜꯂꯒ ꯑꯗꯨꯃꯛ ꯃꯊꯝꯕꯅꯤ ꯀꯩꯅ꯭ꯌꯥꯍꯟꯕꯤꯁꯤꯅ ꯇꯧꯔꯤꯕꯁꯤ꯫ ꯃꯈꯣꯏꯅ ꯍꯦꯛ ꯀꯥꯗꯨꯗꯒꯤ ꯊꯣꯛꯈꯤꯕꯒ ꯃꯈꯣꯏꯅ ꯇꯨꯝꯂꯤ ꯍꯤꯞꯂꯔꯤꯕ ꯂꯥꯏꯅꯤꯡꯊꯧ ꯀꯥꯗꯨꯗ, ꯂꯥꯏꯅꯤꯡꯊꯧꯒꯤ ꯐꯝꯕꯥꯜ ꯂꯥꯡꯗꯨꯗ ꯃꯨꯁꯤꯟ ꯃꯨꯔꯒ ꯍꯦꯛꯇ ꯃꯅꯝ ꯏꯄꯣꯝ ꯄꯣꯝꯉꯩ ꯂꯥꯏꯅꯤꯡꯊꯧ ꯑꯄꯣꯏꯕꯗꯨ ꯀꯨꯜꯂꯒ ꯂꯩꯍꯧꯔꯤ꯫ ꯃꯇꯩ ꯃꯅꯥꯎ ꯑꯅꯤꯅ ꯊꯣꯛꯈ꯭ꯔꯤꯕꯗꯨ ꯌꯦꯡꯍꯧꯔꯒ ꯄ꯭ꯔꯞ ꯄ꯭ꯔꯞ ꯆꯪꯉꯛꯂꯦ ꯍꯥꯏꯔꯒ ꯎꯔꯦ, ꯃꯔꯥꯏ ꯂꯨꯛꯊꯔꯒ ꯍꯅꯨꯕꯤ ꯑꯃꯒꯤ ꯃꯑꯣꯡ ꯇꯧꯅ ꯆꯩꯁꯨ ꯃꯅꯥꯛꯇ ꯊꯝꯂꯒ ꯃꯈꯣꯏꯅ ꯃꯤꯇꯝ ꯁꯥꯔꯤꯕꯗꯨꯒꯤ ꯇꯨꯡꯂꯣꯝꯗ ꯀꯨꯜꯕꯣꯏ ꯐꯝꯕꯣꯏ ꯇꯧꯔꯒ ꯂꯩꯔꯤꯕꯗꯨ꯫ ꯄ꯭ꯔꯞ ꯄ꯭ꯔꯞ ꯆꯪꯁꯤꯜꯂꯛꯏ ꯃꯇꯩ ꯃꯅꯥꯎ꯫ ꯑꯗꯨꯒ, "ꯍꯦ ꯏꯃꯥ ꯏꯃꯣꯏꯅꯨ" ꯍꯥꯏꯗꯅ ꯍꯦꯛ ꯄꯥꯛꯊꯔꯒ ꯈꯨꯔꯨꯝꯕꯒ, ꯀꯩꯅꯥꯍꯟꯕꯤꯒꯤ ꯃꯄꯨꯔꯣꯏꯕ ꯂꯨꯈꯣꯏꯅ ꯃꯃꯥꯏꯗꯨ ꯇꯞꯅ ꯅꯣꯟꯈꯠꯂꯒ ꯌꯦꯡꯕ ꯃꯇꯝꯗꯗꯤ ꯃꯁꯥꯗꯨ ꯃꯆꯦ ꯂꯦꯡꯕ ꯉꯝꯗ꯭ꯔꯦ, ꯊꯛ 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 ꯅꯤꯛꯄꯅꯤ꯫ ꯎꯔꯤꯕ ꯐꯤꯕꯝꯗꯨ ꯑꯉꯛꯄꯅꯤ꯫ ꯐꯅꯦꯛꯁꯨ ꯑꯉꯧꯕ, ꯐꯤꯗꯨꯁꯨ ꯑꯉꯧꯕ, ꯃꯃꯤꯠꯇꯨꯁꯨ ꯃꯨꯁꯤꯟ ꯃꯨꯏ, ꯃꯃꯥꯏꯗꯨꯅ ꯂꯩꯀ꯭ꯔꯛꯂꯣꯏ ꯃꯩꯔꯣꯏ ꯀꯌꯥ ꯑꯃꯁꯨ ꯆꯠꯂꯤ꯫ ꯃꯆꯤꯟꯕꯥꯟ ꯏꯁꯦ ꯁꯦꯒꯥꯏꯔꯒ, ꯃꯁꯝꯁꯨ ꯄꯣꯛ ꯑꯅꯤ ꯑꯍꯨꯝꯈꯛ ꯆꯣꯡꯅ ꯐꯤꯗꯨꯅ ꯈꯨꯝꯂꯒ, ꯃꯇꯩ ꯃꯅꯥꯎꯗ ꯃꯆꯤꯟꯒ ꯏꯃꯨ ꯃꯨꯉꯩ ꯈꯤ ꯈꯤ ꯈꯤꯗꯅ ꯅꯣꯛꯂꯤ꯫ ꯃꯈꯨꯠ ꯃꯁꯥ ꯀꯨꯔꯥꯟꯕꯥꯟ ꯄꯨꯡꯍꯨ ꯍꯨꯒꯠꯂꯕꯗꯨ ꯊꯥꯡꯒꯠꯂꯒ꯫ ꯃꯗꯨ ꯎꯕꯗ ꯈꯨꯗꯛꯇ ꯂꯨꯈꯣꯏ ꯋꯥꯈꯜ ꯃꯥꯡꯈ꯭ꯔꯦ꯫ ꯀꯩꯅꯥꯍꯟꯕꯤꯁꯨ ꯊꯪꯅ ꯃꯤꯀꯨꯞꯇ ꯅꯣꯡꯈꯠꯂꯨꯕ ꯃꯇꯝꯗ ꯐꯤꯕꯝ ꯑꯗꯨ ꯃꯃꯥꯡꯗꯨꯗ ꯐꯝꯕꯒꯤ ꯃꯍꯨꯠꯇ ꯂꯦꯞꯄꯒ ꯂꯩꯔꯝꯕꯗꯨꯗ "ꯏꯃꯥ!" ꯍꯥꯏꯗꯨꯅ ꯂꯥꯎꯔꯒ ꯃꯇꯩ ꯃꯅꯥꯎ ꯑꯅꯤꯃꯛ ꯃꯐꯝ ꯑꯗꯨꯗ ꯂꯦꯛꯊꯃꯤꯟꯅꯔꯦ ꯈꯨꯗꯛ ꯑꯗꯨꯗ꯫ ꯏꯃꯨꯡ ꯑꯁꯤꯁꯨ ꯍꯦꯛꯇꯃꯛ ꯁꯨꯔꯨ ꯁꯥ ꯁꯨꯔꯨ ꯁꯥ ꯅꯩꯅ ꯆꯥꯛꯈꯨꯝ ꯑꯗꯨꯗ ꯀꯣꯜ ꯂꯤꯛ ꯀꯌꯥ ꯆꯥꯏꯈꯥꯏꯗꯅ ꯃꯈꯣꯏꯅ ꯊꯦꯜꯂꯔꯤꯕ ꯑꯍꯥꯎ ꯑꯊꯨꯝ ꯉꯥ ꯑꯃꯗꯤ ꯍꯦꯟꯁꯥꯡ ꯅꯥꯄꯤꯁꯤꯡ ꯑꯗꯨ ꯄꯨꯡꯆꯥꯏ ꯆꯥꯏꯗꯨꯅ ꯍꯦꯛꯇꯃꯛ ꯌꯨꯝꯗꯨ ꯃꯦꯟ ꯃꯥꯟ ꯇꯥꯗ꯭ꯔꯦ꯫ ꯌꯨꯝꯊꯪꯅꯕꯗ ꯂꯩꯔꯤꯕ ꯌꯨꯝꯗꯨꯅ ꯏꯃꯣꯏꯅꯨ ꯏꯃꯥꯒꯤ ꯐꯨꯡꯒꯥ ꯂꯥꯏꯔꯨ ꯑꯗꯨꯗ ꯅꯤꯡꯊꯤꯖꯔꯕꯤ, ꯄꯨꯛꯅ ꯄꯨꯡꯉꯧ ꯉꯧꯔꯕꯤ, ꯌꯦꯡꯕꯒꯤ ꯄꯦꯟꯅꯥꯏꯗ꯭ꯔꯕꯤ ꯏꯕꯦꯟ ꯏꯃꯣꯏꯅꯨ ꯃꯍꯥꯛꯅ ꯐꯝꯗꯦꯡꯅ ꯃꯈꯨꯠꯇꯨ ꯊꯥꯡꯀꯠꯂꯒ, ꯂꯥꯏꯔ ꯑꯗꯣꯟ ꯇꯝꯂꯔꯕꯤ, ꯄꯨꯛꯆꯦꯜ ꯁꯦꯡꯂꯕꯤ, ꯌꯨꯝꯕꯥꯟ ꯀꯥꯡꯂꯣꯟ ꯈꯪꯂꯔꯕꯤ, ꯌꯨꯝ ꯑꯁꯤꯒꯤ ꯃꯃꯣꯝ ꯑꯣꯏꯔꯤꯕꯤ ꯆꯅꯤꯡ ꯈꯣꯝꯕꯤꯅ ꯁꯤꯜꯂꯤ ꯂꯥꯡꯂꯔꯤꯕ ꯑꯃꯗꯤ ꯃꯍꯥꯛꯀꯤ ꯃꯄꯨꯔꯣꯏꯕ ꯅꯣꯡꯗ꯭ꯔꯦꯟꯅ ꯍꯣꯠꯅꯖꯔꯤꯕꯁꯤ ꯎꯔꯗꯨꯅ, ꯅꯍꯥꯟ ꯃꯈꯩ ꯋꯥꯔ ꯂꯥꯏꯔ ꯑꯗꯣꯟ ꯇꯝꯂꯤꯕꯗꯨ ꯉꯁꯤꯗꯒꯤ ꯀꯣꯛꯆꯔꯣ ꯍꯥꯏꯗꯅ ꯃꯍꯥꯛꯅ ꯊꯧꯖꯥꯜ ꯂꯥꯟꯕꯨ ꯀꯨꯕꯤꯔꯤ꯫ ꯃꯁꯨ ꯑꯅꯤ ꯄꯤꯛꯂꯤꯕ ꯄꯔꯤꯇꯣꯟ ꯑꯃꯗꯤ ꯆꯔꯩꯍꯟꯕꯨꯁꯨ ꯇꯧꯔꯨ ꯇꯧꯔꯨꯕꯗ ꯃꯪꯒꯣꯜ ꯑꯣꯏꯔꯣ, ꯑꯅꯥ ꯑꯌꯦꯛ ꯂꯩꯇꯕ ꯑꯣꯏꯔꯣ ꯍꯥꯏꯗꯨꯅ ꯊꯧꯖꯥꯜꯂꯥꯟꯕꯨ ꯀꯨꯕꯤꯔꯒ ꯅꯣꯛꯃꯤ ꯅꯣꯛꯃꯤ ꯐꯨꯡꯒꯥ ꯂꯥꯏꯔꯨꯁꯤꯗ ꯐꯝꯅ ꯌꯨꯝ ꯑꯁꯤꯕꯨ ꯆꯥꯍꯣꯡ ꯉꯥꯍꯣꯡꯕ ꯆꯥꯀꯨ ꯂꯥꯟ ꯀꯨꯕꯤꯗꯨꯅ ꯃꯍꯥꯛꯅ ꯊꯧꯖꯥꯜꯂꯥꯟ ꯀꯨꯕꯤꯔꯝꯃꯤ꯫ ꯃꯇꯥꯡ ꯑꯁꯤꯗ ꯏꯃꯣꯏꯅꯨ ꯏꯃꯥꯒꯤ ꯊꯧꯖꯥꯜ ꯍꯥꯏꯔꯤꯕ ꯋꯥꯔꯤ ꯑꯁꯤ ꯂꯣꯏꯁꯤꯟꯖꯔꯤ꯫ ꯋꯥꯛꯆꯤꯡꯒꯤ 12ꯅꯤ ꯄꯥꯟꯕ ꯏꯃꯣꯏꯅꯨ ꯏꯃꯥꯒꯤ ꯅꯨꯃꯤꯠꯅ ꯂꯥꯛꯄꯗ ꯄꯨꯝꯅꯃꯛꯄꯨꯁꯨ ꯏꯃꯣꯏꯅꯨ ꯏꯃꯥꯅ ꯊꯧꯖꯥꯟꯕꯤꯕ ꯑꯣꯏꯔꯁꯅꯨ ꯍꯥꯏꯕꯒ ꯏꯔꯣꯏꯅꯅ ꯕꯤꯀꯥꯁ ꯆꯦꯟꯕꯤ ꯑꯁꯤꯅ ꯃꯌꯥꯝꯕꯨ ꯏꯀꯣꯛ ꯅꯣꯟꯅ ꯈꯨꯔꯨꯝꯖꯔꯤ꯫